ꯑꯍꯥꯟꯕꯗ ꯃꯔꯨꯑꯣꯏꯕ ꯄꯥꯎ꯫ ꯉꯔꯥꯡ ꯅꯨꯃꯤꯗꯥꯡ ꯀꯥꯡꯆꯨꯞ ꯈꯥꯔꯥꯡ ꯄꯣꯔꯣꯝ ꯆꯤꯡꯗ ꯀꯨꯀꯤ ꯃꯤꯂꯤꯇꯦꯟꯠꯁꯤꯡꯅ ꯕꯣꯝ ꯑꯃꯗꯤ ꯅꯣꯡꯃꯩ ꯀꯥꯞꯁꯤꯟꯗꯨꯅ ꯂꯥꯟꯗꯥꯔꯛꯄꯗ ꯈꯨꯟ ꯉꯥꯛꯄ ꯅꯍꯥ ꯑꯃ ꯁꯤꯔꯦ, ꯑꯃ ꯁꯣꯛꯂꯦ꯫ ꯑꯃꯗꯤ ꯈ꯭ꯋꯥꯏꯔꯝꯕꯟ ꯏꯃꯥ ꯀꯩꯊꯦꯜꯒꯤ ꯏꯃꯥꯁꯤꯡꯅ ꯄꯣꯠꯐꯝ ꯊꯥꯗꯣꯛꯇꯨꯅ ꯔꯥꯖ ꯚꯕꯟ ꯇꯝꯅ ꯆꯠꯇꯨꯅ ꯈꯣꯡꯖꯪ ꯆꯪꯁꯤꯟꯈ꯭ꯔꯦ꯫ ꯃꯌꯥꯝꯕꯨ ꯈꯨꯔꯨꯝꯖꯔꯤ꯫ ꯅꯣꯔꯊ ꯏꯁ꯭ꯠ ꯋꯤꯟꯗꯣꯒꯤ ꯅꯨꯡꯊꯤꯜꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯃꯣꯅꯤꯀꯥꯁꯅ ꯁꯝꯅ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯉꯔꯥꯡ ꯅꯨꯃꯤꯗꯥꯡ ꯇꯝꯄꯥꯛꯀꯤ ꯆꯤꯡꯒ ꯇꯥꯏꯅꯕ ꯃꯩꯇꯩ ꯈꯨꯟ ꯀꯌꯥꯗ ꯃꯥꯏꯀꯩ ꯀꯌꯥꯗꯒꯤ ꯀꯨꯀꯤ ꯃꯤꯂꯤꯇꯦꯟꯠꯁꯤꯡꯅ ꯅꯣꯡꯃꯩ ꯑꯃꯗꯤ ꯕꯣꯝ ꯀꯥꯞꯁꯤꯟꯗꯨꯅ ꯑꯀꯟꯕ ꯃꯑꯣꯡꯗ ꯂꯥꯟꯗꯥꯔꯛꯈ꯭ꯔꯦ꯫ ꯉꯔꯥꯡ ꯅꯨꯃꯤꯗꯥꯡ ꯄꯨꯡ 11 ꯈꯔ ꯍꯦꯜꯂꯛꯄ ꯃꯇꯝꯗ ꯀꯥꯡꯆꯨꯞ ꯈꯥꯔꯥꯡ ꯄꯣꯔꯣꯝ ꯆꯤꯡꯗ ꯈꯨꯠꯂꯥꯏ ꯃꯇꯤꯛ ꯆꯥꯅ ꯄꯥꯏꯕ ꯀꯨꯀꯤ ꯃꯤꯂꯤꯇꯦꯟꯠꯁꯤꯡꯅ ꯕꯣꯝ ꯑꯃꯗꯤ ꯅꯣꯡꯃꯩ ꯔꯥꯎꯟ ꯀꯌꯥ ꯀꯥꯞꯁꯤꯟꯗꯨꯅ ꯂꯥꯟꯗꯥꯔꯛꯄꯗ ꯈꯨꯟ ꯉꯥꯛꯄ ꯃꯩꯇꯩ ꯅꯍꯥ ꯑꯃ ꯁꯤꯔꯦ ꯍꯥꯏꯔꯤ꯫ ꯅꯣꯡꯃꯩ ꯃꯔꯨꯅ ꯄꯥꯟꯕꯗꯒꯤ ꯂꯩꯈꯤꯗ꯭ꯔꯕ ꯃꯤꯑꯣꯏ ꯑꯗꯨꯗꯤ ꯇꯈꯦꯂꯝꯕꯝ ꯃꯅꯣꯔꯟꯖꯟ, ꯆꯍꯤ 23, ꯑꯄꯣꯛꯄ ꯇꯈꯦꯂꯝꯕꯝ ꯄ꯭ꯔꯦꯝꯀꯨꯃꯥꯔ ꯑꯦꯂꯤꯌꯥꯁ ꯏꯅꯥꯎ, ꯂꯩꯐꯝ ꯊꯧꯕꯥꯜ ꯗꯤꯁꯇ꯭ꯔꯤꯛꯀꯤ ꯊꯤꯌꯥꯝ ꯀꯣꯟꯖꯣꯜꯗꯒꯤꯅꯤ꯫ ꯑꯁꯣꯛꯄ ꯃꯤꯑꯣꯏ ꯑꯗꯨꯅ ꯋꯥꯡꯂꯦꯟ ꯃꯪꯁꯥꯇꯥꯕꯝ, ꯆꯍꯤ 27, ꯑꯄꯣꯛꯄ ꯃꯪꯁꯥꯇꯥꯕꯝ ꯍꯦꯔꯥ, ꯂꯩꯐꯝ ꯆꯤꯡꯃꯩꯔꯣꯡꯅꯤ꯫ ꯈ꯭ꯋꯥꯏꯔꯝꯕꯟꯒꯤ ꯏꯃꯥ ꯀꯩꯊꯦꯜ ꯃꯉꯥꯒꯤ ꯏꯃꯥꯁꯤꯡꯅ ꯇꯧꯗꯨꯅ ꯄꯔꯁꯅꯦꯜꯁꯤꯡ ꯍꯥꯠꯂꯕ ꯐꯥꯎꯕꯗ ꯒꯚꯔꯅꯔ ꯑꯃꯁꯨꯡ ꯁꯦꯀ꯭ꯌꯨꯔꯤꯇꯤ ꯑꯦꯗꯚꯥꯏꯖꯔꯅ ꯈꯪꯗꯦ ꯍꯥꯏꯔꯛꯄꯕꯨ ꯀꯟꯗꯦꯝ ꯇꯧꯈꯤ꯫ आज का हम लोग कथेल इमा का मैतई में क्योंकि एजिटेशन हो रहा है मणिपुर में, it is a burning now, even till now Manipur में क्या हो रहा है, जल रहा है। इसीलिए हम लोग का यूनिफाइड कमांड का चेयरमैन कुछ नहीं पता है, इसलिए जान पहचान हम लोग का सीएम को यूनिफाइड कमांड चेयरमैन दे दीजिए। यूनिफाइड कमांड चेयरमैन जीरो चल रहे हैं, इसलिए जीरो से ऊपर करने के लिए जल्दी से जल्दी यूनिफाइड कमांड का चेयरमैन हम लोग का सीएम को दे दीजिए। ꯃꯅꯤꯄꯨꯔꯒꯤ ꯂꯥꯟꯁꯤꯒ ꯃꯔꯤ ꯂꯩꯅꯅ ꯃꯄꯥꯟ ꯂꯝꯗꯒꯤ ꯂꯥꯛꯄ ꯃꯤꯑꯣꯏꯁꯤꯡꯅ ꯄꯥꯏꯈꯠꯄ ꯉꯝꯕꯤꯔꯣꯏꯗꯕ ꯑꯣꯏꯔꯒꯗꯤ ꯃꯅꯤꯄꯨꯔꯗꯒꯤ ꯈꯨꯗꯛꯇ ꯍꯟꯕꯤꯔꯣ꯫ ꯃꯅꯤꯄꯨꯔꯒꯤꯗꯃꯛꯇ ꯃꯅꯤꯄꯨꯔ ꯃꯤꯌꯥꯝꯅ ꯀꯔꯤ ꯇꯧꯕ ꯌꯥꯕꯒꯦ ꯍꯥꯏꯕꯁꯦ ꯑꯩꯈꯣꯏ 100ꯔꯛ ꯈꯟꯅꯔꯕꯅꯤ꯫ ꯍꯧꯖꯤꯛ ꯇꯧꯒꯗꯕ ꯈꯛꯇ ꯉꯥꯏꯔꯕꯅꯤ꯫ ꯂꯥꯟ ꯑꯁꯤꯒ ꯃꯔꯤ ꯂꯩꯅꯅ ꯏꯟꯗꯤꯌꯥꯗꯒꯤ ꯂꯥꯛꯄꯤꯔꯤꯕ ꯐꯣꯔꯁꯁꯤꯡ, ꯑꯩꯈꯣꯏꯒꯤ ꯃꯅꯤꯄꯨꯔꯒꯤ ꯏꯔꯝꯗꯝ ꯑꯁꯤꯒꯤ ꯁ꯭ꯇꯦꯠ ꯐꯣꯔꯁ ꯃꯇꯤꯛ ꯆꯥꯅ ꯂꯩ꯫ ꯁꯦꯀꯦꯟ ꯂꯥꯏꯟꯗ ꯂꯩꯕꯤꯌꯨ꯫ ꯐꯥꯔꯁ ꯂꯥꯏꯟꯗ लड़ाई ꯍꯧꯕꯤꯔꯛꯀꯅꯨ꯫ लड़ाई शुरू करना ही चाहिए। ये भी हमारा देश है ना। ꯃꯅꯤꯄꯨꯔꯗꯒꯤ ꯑꯁꯥꯝ ꯔꯥꯏꯐꯜ! ꯃꯅꯤꯄꯨꯔꯗꯒꯤ ꯑꯁꯥꯝ ꯔꯥꯏꯐꯜ! Go back! ꯃꯅꯤꯄꯨꯔꯗꯒꯤ ꯑꯁꯥꯝ ꯔꯥꯏꯐꯜ! ꯃꯅꯤꯄꯨꯔꯗꯒꯤ ꯑꯁꯥꯝ ꯔꯥꯏꯐꯜ! ꯃꯊꯧ ꯇꯧꯗꯕ ꯒꯚꯔꯅꯔ! ꯃꯊꯧ ꯇꯧꯗꯕ ꯒꯚꯔꯅꯔ! ꯑꯁꯨꯛ ꯀꯟꯅ ꯉꯔꯥꯡꯒꯤ ꯃꯣꯔꯦꯗ ꯊꯣꯛꯏꯕ ꯀꯟꯗꯤꯁꯟ ꯄ꯭ꯔꯣꯕ꯭ꯂꯦꯝꯗꯨꯕꯨ ꯒꯚꯔꯅꯔꯅ ꯀꯔꯤꯒꯤ ꯈꯪꯉꯝꯗꯦ? ꯒꯚꯔꯅꯔꯅ ꯈꯪꯗꯦ ꯍꯥꯏꯕ꯫ ꯍꯣꯏ, ꯃꯥ ꯀꯨꯜꯗꯤꯞ ꯀꯔꯤꯒꯤ ꯈꯪꯗꯦ? ꯀꯩꯗꯧꯔꯒ ꯂꯩꯒꯦ? ꯃꯈꯣꯏ ꯍꯧꯖꯤꯛ ꯏꯃꯥ ꯀꯩꯊꯦꯜ ꯃꯌꯥꯝꯒꯤ ꯂꯥꯛꯏꯁꯦ, ꯑꯃꯠꯇ ꯑꯣꯏꯅ ꯂꯥꯛꯏꯁꯦ ꯀꯔꯤꯒꯤꯅꯣ? ꯃꯈꯣꯏ ꯃꯌꯥꯝꯁꯤꯅꯦ ꯑꯩꯈꯣꯏꯁꯦ ꯃꯅꯤꯄꯨꯔꯗ ꯁꯤꯔꯅꯤ ꯍꯥꯏꯅ ꯊꯣꯛꯂꯛꯏꯅꯦ꯫ ꯁꯤꯔꯕꯁꯨ ꯄꯨꯟꯅ ꯊꯦꯡꯅꯁꯦ ꯍꯥꯏꯅ ꯊꯣꯛꯂꯛꯏꯅꯦ꯫ ꯂꯝꯕꯤ ꯊꯤꯡꯕꯒꯤ ꯆꯥꯕ ꯍꯥꯏꯔꯛꯀꯅꯣ꯫ ꯍꯧꯖꯤꯛ ꯒꯚꯔꯅꯔ ꯃꯃꯥꯡꯗ ꯑꯩꯈꯣꯏ ꯂꯣꯏꯅ ꯆꯪꯁꯤꯜꯂꯒ ꯒꯚꯔꯅꯔ ꯆꯤꯡꯊꯣꯛꯄ ꯌꯥꯏ꯫ ꯃꯥ ꯅꯨꯄꯤ ꯅꯠꯇ꯭ꯔꯣ? ꯃꯣꯔꯦꯒꯤ ꯍꯧꯖꯤꯛ ꯑꯣꯏꯔꯤꯕ ꯐꯤꯕꯝ ꯑꯁꯤꯒ ꯃꯔꯤ ꯂꯩꯅꯅ ꯉꯔꯥꯡ ꯀꯣꯡꯒ꯭ꯔꯦꯁꯀꯤ ꯇꯤꯝ ꯑꯃ ꯃꯅꯤꯄꯨꯔꯒꯤ ꯒꯚꯔꯅꯔꯒ ꯎꯅꯗꯨꯅ ꯋꯥꯔꯤ ꯁꯥꯟꯅꯈ꯭ꯔꯦ꯫ ꯉꯔꯥꯡ ꯒꯚꯔꯅꯔ ꯎꯅꯕ ꯑꯗꯨꯗ CLPꯒꯤ ꯂꯨꯆꯤꯡꯕ ꯑꯣ ꯏꯕꯣꯕꯤ ꯁꯤꯡ, MPCCꯒꯤ president K Meghachandra, former chief minister Gaikhangam, K Ranjit ꯁꯤꯡ ꯑꯃꯗꯤ Th Lokeshwar ꯁꯤꯡꯁꯨ ꯁꯔꯨꯛ ꯌꯥꯈꯤ꯫ ꯒꯚꯔꯅꯔ ꯎꯅꯔꯨꯔꯕ ꯃꯇꯨꯡ ꯒꯚꯔꯅꯔꯒꯤ ꯒꯦꯠ ꯃꯃꯥꯡꯗ CLPꯒꯤ ꯂꯤꯗꯔ ꯑꯣ ꯏꯕꯣꯕꯤꯅ ꯍꯥꯏ, ꯍꯧꯖꯤꯛ ꯃꯅꯤꯄꯨꯔꯒꯤ ꯑꯣꯏꯔꯤꯕ ꯐꯤꯕꯝ ꯑꯁꯤꯗ ꯁ꯭ꯇꯦꯠ ꯒꯚꯔꯟꯃꯦꯟꯠꯅ ꯌꯦꯡꯗꯨꯅ ꯂꯩꯕꯒꯨꯝ ꯇꯧꯔꯦ꯫ ꯃꯅꯤꯄꯨꯔꯗ ꯁ꯭ꯄꯦꯁꯦꯜ ꯀꯃꯥꯟꯗꯣꯒꯤ ꯄꯔꯁꯅꯦꯜ ꯐꯥꯎꯕ ꯁꯦꯐ ꯑꯣꯏꯗ꯭ꯔꯦ꯫ ꯄꯥꯜꯂꯤꯕ ꯂꯩꯉꯥꯛ ꯑꯁꯤ ꯃꯤꯌꯥꯝꯒꯤ ꯄꯨꯟꯁꯤ ꯀꯟꯕ ꯉꯝꯗ꯭ꯔꯦ꯫ ꯂꯩꯉꯥꯛ ꯑꯁꯤ ꯂꯩꯔꯤꯕ꯭ꯔꯥ ꯍꯥꯏꯕ ꯈꯪꯕ ꯉꯝꯗ꯭ꯔꯦ ꯍꯥꯏꯅ ꯐꯣꯡꯗꯣꯛꯈꯤ꯫ ꯃꯍꯥꯛꯅ ꯃꯈꯥ ꯇꯥꯔꯗꯨꯅ ꯃꯣꯔꯦꯗ ꯑꯁꯥꯝ ꯔꯥꯏꯐꯜꯁꯀꯤ ꯃꯃꯥꯡꯗ ꯁꯣꯐꯤꯁꯇꯤꯀꯦꯇꯦꯗ ꯋꯦꯄꯟ ꯀꯌꯥ ꯁꯤꯖꯤꯟꯅꯗꯨꯅ ꯁ꯭ꯇꯦꯠ ꯐꯣꯔꯁꯇ ꯂꯥꯟꯗꯥꯔꯛꯂꯕ ꯐꯥꯎꯕ ꯇꯨꯃꯤꯟꯅ ꯌꯦꯡꯗꯨꯅ ꯂꯩꯔꯦ꯫ AR ꯑꯁꯤ ꯍꯣꯝ ꯑꯦꯐꯤꯌꯔꯁꯀꯤ ꯃꯈꯥꯗ ꯂꯩꯕꯅ ꯃꯈꯣꯏꯅ ꯏꯟꯇꯔꯚꯦꯟ ꯇꯧꯔꯛꯄꯅ ꯍꯦꯟꯅ ꯀꯥꯟꯅꯒꯅꯤ ꯍꯥꯏꯅ ꯐꯣꯡꯗꯣꯛꯈꯤ꯫ ꯁꯦꯟꯇ꯭ꯔꯦꯜ ꯐꯣꯔꯁ ꯂꯩꯔꯤꯕ ꯃꯣꯔꯦꯗ ꯂꯩꯔꯤꯕ ꯑꯁꯥꯝ ꯔꯥꯏꯐꯜ ꯑꯣꯏꯕ ꯌꯥꯏ, BSF ꯑꯣꯏꯕ ꯌꯥꯏ, CRPF, ꯑꯦꯅꯤ ꯁꯦꯟꯇ꯭ꯔꯦꯜ ꯐꯣꯔꯁꯁꯤꯡꯁꯦ ꯃꯣꯏꯒꯤ ꯃꯃꯥꯡꯗ ꯀꯃꯥꯟꯗꯣ ꯂꯩꯔꯤꯕ ꯃꯌꯥꯝꯁꯦ, ꯀꯃꯥꯟꯗꯣꯁꯤ ꯃꯩꯇꯩ ꯉꯥꯛꯇ ꯅꯠꯇꯦ, ꯂꯩꯔꯤꯕꯁꯤ ꯃꯨꯁꯂꯤꯝ ꯏꯆꯤꯟ ꯏꯅꯥꯎꯁꯤꯡ ꯌꯥꯎꯔꯤ, ꯅꯥꯒꯥꯒꯤ ꯏꯆꯤꯟ ꯏꯅꯥꯎꯁꯤꯡ ꯌꯥꯎꯔꯤ, ꯁ꯭ꯇꯦꯠ ꯐꯣꯔꯁꯅꯤ ꯂꯩꯔꯤꯕ ꯀꯃꯥꯟꯗꯣꯒꯤ ꯂꯩꯔꯤꯁꯦ꯫ ꯁꯤꯒꯤ ꯃꯈꯣꯏꯒꯤ ꯁꯦꯟꯇ꯭ꯔꯦꯜ ꯐꯣꯔꯁꯀꯤ ꯃꯃꯥꯡꯗ ꯑꯩꯈꯣꯏꯅ ꯄꯥꯎ ꯇꯥꯕꯗ ꯃꯣꯏꯅ ꯁꯤꯖꯤꯟꯅꯔꯤꯕ ꯏꯀ꯭ꯋꯤꯞꯃꯦꯟꯠꯁ ꯃꯌꯥꯝꯁꯤꯡꯁꯦ, ꯏꯚꯟ ꯐꯣꯔꯦꯟꯒꯤ ꯂꯥꯟꯒꯤ ꯃꯇꯝꯗ ꯁꯤꯖꯤꯟꯅꯒꯗꯕ ꯕꯣꯝ ꯐꯥꯎꯕ ꯀꯃꯥꯟꯗꯣ ꯀꯝꯄ꯭ꯂꯦꯛꯁꯇ ꯀꯥꯞꯁꯤꯜꯂꯛꯑꯒ ꯍꯦꯛ ꯇꯥꯕꯒ ꯃꯩ ꯍꯧꯅ ꯆꯥꯛꯄ, ꯑꯗꯨꯒꯨꯝꯕ ꯐꯣꯔꯦꯟꯒꯤ ꯈꯨꯠꯂꯥꯏ ꯑꯗꯨ ꯐꯥꯎꯕ ꯁꯤꯖꯤꯟꯅꯗꯨꯅ ꯑꯩꯈꯣꯏ ꯀꯃꯥꯟꯗꯣꯒꯤ ꯂꯥꯏꯕꯛ ꯊꯤꯗꯅ ꯑꯅꯤ, ꯑꯃꯗꯤ ꯍꯥꯟꯅ ꯀꯟꯐꯥꯔꯝ ꯇꯧꯔꯦ, ꯑꯗꯣ ꯑꯃꯁꯨ ꯂꯩꯇ꯭ꯔꯦꯅ ꯍꯥꯏ꯫ ꯍꯕꯤꯜꯗꯥꯔ ꯑꯣꯏ ꯃꯥꯅꯦ, ꯑꯃꯁꯨ ꯂꯩꯇ꯭ꯔꯦꯅ ꯑꯩꯈꯣꯏ ꯇꯥꯖꯩꯌꯦꯕ, ꯁꯕꯖꯦꯛ ꯇꯨ ꯀꯟꯐꯔꯃꯦꯁꯟ꯫ ꯑꯗ ꯁꯤ ꯐꯥꯎꯗ ꯑꯁꯨꯝ ꯀꯨꯝꯍꯩ ꯌꯦꯡꯗꯨꯅ ꯂꯩꯕꯗꯧꯅ ꯂꯩꯔꯤꯕ ꯁ꯭ꯇꯦꯠ ꯒꯚꯔꯟꯃꯦꯟꯠꯁꯦ, ꯃꯁꯤ ꯑꯩꯈꯣꯏ ꯃꯣꯏꯗ ꯍꯥꯏꯔꯨꯗꯅ ꯀꯥꯟꯅꯗ꯭ꯔꯦ ꯍꯥꯏꯗꯨꯅ ꯑꯩꯈꯣꯏ ꯁꯤꯗ ꯂꯩꯔꯤꯕ ꯚꯥꯔꯠꯀꯤ ꯔꯥꯁꯇ꯭ꯔꯄꯇꯤꯒꯤ ꯍꯥꯏꯕ ꯇꯥꯔꯦ, ꯃꯍꯨꯠꯅꯤ ꯒꯚꯔꯅꯔꯁꯤ ꯁ꯭ꯇꯦꯠꯇꯗꯤ꯫ ꯑꯗꯣ ꯃꯍꯥꯛꯅ ꯂꯣꯏꯅ ꯑꯣꯜ ꯏꯟ ꯑꯣꯜ ꯍꯥꯏꯕ ꯇꯥꯔꯦ, ꯁ꯭ꯇꯦꯠ ꯒꯚꯔꯟꯃꯦꯟꯠꯁꯤ ꯁꯦꯟꯇ꯭ꯔꯦꯜ ꯑꯦꯖꯦꯟꯁꯤꯗ, ꯑꯗꯨꯒꯤ ꯃꯔꯨꯑꯣꯏꯅ ꯃꯤꯅꯤꯁꯇ꯭ꯔꯤ ꯑꯣꯐ ꯍꯣꯝ ꯑꯦꯐꯤꯌꯔꯁꯇ ꯃꯥ ꯃꯇꯝ ꯃꯇꯝꯒꯤ ꯑꯗꯨꯝ ꯀꯝꯃꯨꯅꯤꯀꯦꯠ ꯇꯧꯔꯤꯕꯅꯤ, ꯄꯥꯎ ꯄꯤꯔꯤꯕꯅꯤ꯫ ꯑꯗꯨꯅ ꯑꯣꯅꯔꯦꯕꯜ ꯒꯚꯔꯅꯔꯗ ꯑꯩꯈꯣꯏ ꯃꯔꯤ ꯃꯉꯥꯁꯤ ꯂꯩꯕ ꯉꯝꯃꯛꯇꯅ, ꯈꯥꯡꯕ ꯉꯝꯃꯛꯇꯅ ꯆꯪꯁꯜꯂꯒ, "ꯀꯔꯤꯅꯣ ꯃꯦꯗꯥꯝ ꯇꯧꯕꯤꯔꯤꯕꯁꯤꯕꯨ? ꯑꯩꯈꯣꯏ ꯃꯅꯤꯄꯨꯔꯁꯦ ꯚꯥꯔꯠꯀꯤ ꯁꯔꯨꯛ ꯑꯃ ꯅꯠꯇ꯭ꯔꯕ꯭ꯔꯥ? ꯀꯥꯏꯒꯦ ꯀꯥꯏꯖꯔꯁꯅꯨ, ꯃꯅꯤꯄꯨꯔꯗ ꯂꯩꯕ ꯄ꯭ꯔꯖꯥꯁꯤꯡꯁꯦ ꯁꯤꯒꯩ ꯁꯤꯖꯔꯁꯅꯨ ꯍꯥꯏꯗꯨꯅ ꯌꯦꯡꯉꯒ ꯂꯩꯕꯤꯔꯤꯕ꯭ꯔꯥ? ꯀꯔꯤꯅꯣ ꯇꯧꯔꯤꯕ ꯃꯌꯥꯝ ꯄꯨꯝꯅꯃꯛꯁꯤ?" ꯍꯥꯏꯗꯨꯅ ꯑꯩꯈꯣꯏ ꯃꯉꯣꯟꯗ ꯑꯦꯄ꯭ꯔꯥꯏꯖ ꯇꯧꯕ ꯍꯥꯏꯕ ꯇꯥꯔꯦ꯫ ꯑꯃꯔꯣꯝꯗ, MPCCꯒꯤ ꯄ꯭ꯔꯁꯤꯗꯦꯟꯠ K ꯃꯦꯘꯆꯟꯗ꯭ꯔꯅ ꯍꯥꯏ, ꯃꯣꯔꯦꯒꯤ SPꯅ ꯁꯣꯁꯤꯌꯦꯜ ꯃꯤꯗꯤꯌꯥꯗ ꯊꯥꯗꯣꯔꯛꯄ ꯚꯣꯏꯁ ꯑꯃꯗ ꯃꯈꯣꯏꯅ ꯑꯣꯔꯗꯔ ꯄꯤꯗ꯭ꯔꯦ, ꯃꯈꯣꯏ ꯀꯟꯕ ꯂꯥꯛꯄꯤꯔꯅꯨ, ꯁꯤꯔꯕꯁꯨ ꯂꯥꯟꯊꯦꯡꯅꯔꯒꯅꯤ, ꯁꯔꯦꯟꯗꯔꯗꯤ ꯇꯧꯔꯣꯏ ꯍꯥꯏꯕ ꯋꯥꯔꯣꯜ ꯌꯥꯎꯕ ꯑꯣꯗꯤꯑꯣ ꯑꯗꯨ ꯒꯣꯚꯔꯅꯔꯒꯤ ꯇ꯭ꯔꯥꯟꯁꯂꯦꯇꯔꯅ ꯇ꯭ꯔꯥꯟꯁꯂꯦꯠ ꯇꯧꯗꯨꯅ ꯃꯉꯣꯟꯗ ꯈꯪꯍꯜꯂꯕ ꯐꯥꯎꯕ ꯑꯩꯈꯣꯏ ꯀꯔꯤꯁꯨ ꯇꯧꯕ ꯉꯝꯗꯦ ꯍꯥꯏꯅ ꯐꯣꯡꯗꯣꯔꯛꯈꯤꯕ ꯑꯃꯗꯤ ꯍꯦꯂꯤꯀꯣꯞꯇꯔ ꯀꯥꯞꯊꯕ ꯌꯥꯕ ꯁꯣꯐꯤꯁꯇꯤꯀꯦꯇꯦꯗ ꯋꯦꯄꯟ ꯀꯌꯥꯒꯤ ꯚꯤꯗꯤꯑꯣ ꯑꯗꯨ ꯎꯍꯜꯂꯕ ꯐꯥꯎꯕ ꯑꯉꯛꯄ ꯑꯣꯏꯅ ꯌꯦꯡꯗꯨꯅ ꯂꯩꯔꯒ ꯀꯔꯤꯁꯨ ꯇꯧꯕ ꯉꯝꯗꯦ ꯍꯥꯏꯔꯤꯕ ꯑꯁꯤꯅ ꯇꯥꯛꯄꯗꯤ ꯄꯥꯜꯂꯤꯕ ꯂꯩꯉꯥꯛ ꯑꯁꯤ ꯂꯩꯇ꯭ꯔꯦ, ꯂꯩꯉꯥꯛꯅ ꯀꯔꯤꯁꯨ ꯇꯧꯕ ꯉꯝꯗ꯭ꯔꯦ, ꯃꯤꯌꯥꯝꯅ ꯇꯧꯒꯗꯕꯇ ꯉꯥꯏꯔꯦ ꯍꯥꯏꯅ ꯐꯣꯡꯗꯣꯛꯈꯤ꯫ ꯑꯩꯈꯣꯏꯅ ꯍꯧꯖꯤꯛ ꯃꯣꯔꯦꯒꯤ DSPꯅ ꯊꯥꯗꯣꯔꯛꯄ, ꯁꯣꯁꯤꯌꯦꯜ ꯃꯤꯗꯤꯌꯥꯗ ꯊꯥꯗꯣꯔꯛꯄ ꯑꯗꯨ ꯑꯩꯈꯣꯏ ꯇꯥꯔꯦ꯫ ꯑꯗꯨ ꯑꯩꯈꯣꯏꯅ ꯍꯥꯏꯔꯦ, DSPꯅ ꯁꯨꯃꯥꯏꯅ ꯍꯥꯏꯔꯛꯏ, ꯑꯩꯈꯣꯏꯗ ꯄꯋꯥꯔ ꯄꯤꯗꯦ, ꯑꯗꯨꯅ ꯑꯩꯈꯣꯏ ꯁꯤꯗ ꯁꯤꯔꯕꯁꯨ ꯁꯤꯅꯤ, ꯁꯔꯦꯟꯗꯔꯗꯤ ꯇꯧꯔꯣꯏ ꯍꯥꯏ꯫ ꯑꯗꯨ ꯃꯌꯥꯝꯁꯤꯡꯗꯣ ꯒꯕꯔꯅꯔꯗ ꯇ꯭ꯔꯥꯟꯁꯂꯦꯠ ꯇꯧꯔꯒ, ꯒꯕꯔꯅꯔꯒꯤ ꯃꯥꯒꯤ ꯇ꯭ꯔꯥꯟꯁꯂꯦꯇꯔ ꯑꯃꯅ ꯇꯧꯔꯒ ꯒꯕꯔꯅꯔꯗ ꯃꯗꯨꯅ ꯇ꯭ꯔꯥꯟꯁꯂꯦꯁꯟ ꯇꯧꯕꯗꯣ ꯍꯥꯏ꯫ ꯒꯕꯔꯅꯔꯅ ꯍꯥꯏ, "मुझे कुछ नहीं कर सकता है" ꯍꯥꯏꯕꯁꯤ ꯀꯔꯤꯅꯣ? What is this? ꯑꯗꯨꯅ ꯁꯔꯀꯥꯔꯅ ꯂꯩꯔꯤꯕ SP, ꯃꯐꯝ ꯃꯐꯝꯗ ꯗꯤꯄ꯭ꯌꯨꯠ ꯇꯧꯔꯤꯕ ꯑꯣꯐꯤꯁꯥꯔꯁꯤꯡꯗꯨꯅ ꯁꯔꯀꯥꯔꯅ ꯄꯋꯥꯔ ꯄꯤꯗꯦ ꯍꯥꯏꯔꯦ, ꯒꯕꯔꯅꯔꯗꯁꯨ ꯑꯩꯈꯣꯏꯅ ꯔꯤꯄꯣꯔꯠ ꯇꯧꯔꯦ, ꯃꯗꯨꯒꯤ ꯐꯦꯛꯆꯨꯋꯦꯜ ꯃꯌꯥꯝꯗꯣ ꯔꯤꯄꯣꯔꯠ ꯇꯧꯔꯦ꯫ ꯒꯕꯔꯅꯔꯅ "कुछ नहीं कर सकता" ꯍꯥꯏꯔꯃꯤꯅ ꯁꯔꯀꯥꯔꯁꯤ ꯂꯩꯔꯤꯕ꯭ꯔꯥ, ꯁꯔꯀꯥꯔꯁꯤ ꯍꯤꯡꯉꯤꯕ꯭ꯔꯥ, ꯁꯔꯀꯥꯔꯁꯤ ꯀꯟꯇ꯭ꯔꯣꯜ ꯇꯧꯔꯤꯕ꯭ꯔꯥ, ꯑꯦꯗꯃꯤꯅꯤꯁꯇ꯭ꯔꯦꯁꯟ ꯇꯧꯔꯤꯕ꯭ꯔꯥ ꯍꯥꯏꯕꯁꯦ ꯑꯣꯅꯔꯦꯕꯜ ꯒꯕꯔꯅꯔꯒꯤ ꯚꯔꯖꯟꯁꯤꯒ ꯆꯞ ꯃꯥꯟꯅꯩꯌꯦꯕ꯫ ꯁꯣ, ꯑꯩꯈꯣꯏꯅ ꯂꯩꯔꯤꯕ ꯍꯧꯖꯤꯛ ꯃꯤ ꯃꯌꯥꯝ ꯑꯃ ꯃꯤꯆꯝꯁꯨ ꯁꯤꯔꯦ, ꯁꯦꯀꯨꯔꯤꯇꯤ ꯐꯣꯔꯁꯇ ꯑꯦꯟꯇꯤ ꯏꯌꯥꯔꯀ꯭ꯔꯥꯐꯁꯦ ꯑꯩꯈꯣꯏ ꯎꯠꯂꯦ ꯒꯕꯔꯅꯔꯗ꯫ ꯑꯦꯟꯇꯤ ꯏꯌꯥꯔꯀ꯭ꯔꯥꯐꯅ ꯃꯗꯨꯗꯩꯗꯨꯗ ꯒꯥꯔꯤ ꯃꯊꯛꯇ ꯇꯣꯡꯉꯒ ꯀꯥꯞꯄꯗꯨ ꯚꯤꯗꯤꯑꯣꯗ ꯀꯩꯗ ꯊꯥꯒꯠꯅꯔꯛꯄ, ꯁꯣꯁꯤꯌꯦꯜ ꯃꯤꯗꯤꯌꯥꯗ ꯊꯥꯒꯠꯅꯕꯗꯨ ꯎꯠꯂꯦꯕ꯫ ꯑꯗꯨꯁꯨ ꯑꯗꯨꯝ ꯑꯉꯛꯄ ꯑꯣꯏꯅ ꯌꯦꯡ ꯂꯩ꯫ "कुछ नहीं कर सकता है" ꯍꯥꯏ꯫ ꯁꯔꯀꯥꯔꯁꯤꯗꯤ ꯃꯤꯌꯥꯝꯅ ꯈꯟꯒꯗꯕꯅꯤ, ꯑꯩꯈꯣꯏꯒꯤ ꯇꯧꯐꯝ ꯊꯣꯛꯄ ꯀꯟꯅ ꯍꯥꯏꯖꯔꯤꯁꯤꯅꯤ꯫ ꯌꯥꯝ seriously, our Congress team dealing with this matter very seriously. ꯑꯩꯈꯣꯏ ꯀꯟꯅ ꯍꯥꯏ꯫ ꯑꯗꯨꯅ SPꯁꯤꯡꯅ ꯊꯥꯗꯣꯔꯛꯄ ꯃꯦꯁꯦꯖ ꯃꯌꯥꯝꯁꯤꯡꯗꯣ ꯑꯩꯈꯣꯏ ꯂꯣꯏꯅ ꯇꯥꯍꯜꯂꯦ꯫ ꯑꯗꯨꯅꯤ, ꯑꯗꯨ ꯁꯔꯀꯥꯔꯅ ꯁꯤꯒꯤ ꯂꯩꯔꯤꯕꯁꯤ ꯇꯧꯗ꯭ꯔꯕꯁꯤ ꯁꯔꯀꯥꯔꯁꯨ ꯄꯋꯥꯔ ꯄꯤꯗꯦ ꯍꯥꯏ, ꯒꯕꯔꯅꯔꯅꯁꯨ "कुछ नहीं कर सकता है" ꯍꯥꯏ꯫ ꯀꯔꯤ ꯇꯧꯒꯗꯕꯅꯣ ꯁꯤ ꯃꯤꯌꯥꯝꯅ ꯗꯤꯁꯤꯖꯟ ꯂꯧꯕ, ꯑꯩꯈꯣꯏ ꯃꯌꯥꯝ ꯄ꯭ꯔꯖꯥꯅ ꯂꯦꯞꯀꯗꯧꯗꯣ ꯉꯥꯏꯔꯦ꯫ ꯑꯗꯨꯅꯤ ꯑꯩꯅ ꯍꯥꯏꯅꯤꯡꯉꯤꯁꯤ꯫ ꯀꯨꯀꯤ ꯈꯨꯠꯂꯥꯏ ꯄꯥꯏꯕꯁꯤꯡꯒꯤ ꯃꯊꯛꯇ ꯑꯀꯟꯕ ꯑꯦꯛꯁꯟ ꯂꯧꯈꯠꯂꯨ ꯍꯥꯏꯅ ꯀꯨꯜꯗꯤꯞ ꯁꯤꯡꯅ ꯍꯥꯏꯈꯤꯕ ꯂꯩꯔꯦ ꯍꯥꯏꯔꯤ꯫ ꯑꯗꯨꯝ ꯑꯣꯏꯅꯃꯛ, ꯁꯦꯀ꯭ꯌꯨꯔꯤꯇꯤ ꯐꯣꯔꯁꯁꯤꯡꯅ ꯊꯕꯛ ꯂꯧꯈꯠꯇ꯭ꯔꯤꯕ ꯑꯁꯤꯅꯗꯤ ꯃꯍꯥꯛꯀꯤ ꯋꯥ ꯑꯗꯨ ꯁꯦꯀ꯭ꯌꯨꯔꯤꯇꯤ ꯐꯣꯔꯁꯅ ꯏꯟꯗ꯭ꯔꯕꯔꯥ ꯍꯥꯏꯕꯒꯤ ꯋꯥꯍꯪ ꯑꯃ ꯆꯃꯝꯅꯔꯦ ꯍꯥꯏꯅ ꯑꯊꯋꯥꯂꯦꯒꯤ ꯂꯨꯆꯤꯡꯕ ꯊꯧꯅꯥꯎꯖꯝ ꯃꯍꯦꯁꯣꯔꯅ ꯐꯣꯡꯗꯣꯔꯛꯂꯤ꯫ ꯃꯍꯥꯛꯅ ꯍꯥꯏ, ꯃꯣꯔꯦꯗ ꯂꯩꯔꯤꯕ ꯁ꯭ꯇꯦꯠ ꯐꯣꯔꯁꯁꯤꯡ ꯑꯁꯤ ꯑꯁꯣꯏ ꯑꯉꯥꯝ ꯌꯥꯎꯗꯅ ꯂꯩꯔꯕ꯭ꯔꯥ, ꯁꯦꯐ ꯑꯣꯏꯔꯕ꯭ꯔꯥ ꯍꯥꯏꯕ ꯈꯪꯅꯤꯡꯗꯨꯅ ꯉꯔꯥꯡ ꯁꯦꯀ꯭ꯌꯨꯔꯤꯇꯤ ꯑꯦꯗꯚꯥꯏꯖꯔ ꯀꯨꯜꯗꯤꯞ ꯁꯤꯡꯒ ꯎꯅꯈꯤꯕꯅꯤ꯫ ꯂꯣꯏꯅꯅ ꯃꯍꯥꯛꯅ ꯁ꯭ꯇꯦꯠ ꯐꯣꯔꯁꯁꯤꯡ ꯁꯦꯐ ꯑꯣꯏꯔꯦ ꯍꯥꯏꯕꯒꯤ ꯊꯥꯖꯕ ꯄꯤꯔꯛꯈꯤ ꯍꯥꯏꯔꯤ꯫ ꯊꯣꯛꯂꯤꯕ ꯊꯧꯗꯣꯛ ꯑꯁꯤꯗ ꯃꯄꯥꯟꯗꯒꯤ ꯈꯨꯠ ꯌꯥꯎꯔꯦ ꯍꯥꯏꯕ ꯐꯥꯎꯕ ꯃꯍꯥꯛ ꯃꯁꯥꯗ ꯈꯪꯗꯕꯒꯤꯔꯥ ꯅꯠꯇ꯭ꯔꯒ ꯍꯥꯏꯅꯤꯡꯗ꯭ꯔꯤꯕꯔꯥ ꯃꯍꯥꯛ ꯃꯁꯥ ꯆꯃꯝꯅꯕꯒꯨꯝ ꯇꯧꯏ꯫ ꯌꯨꯅꯤꯐꯥꯏꯗ ꯀꯃꯥꯟꯁꯨ ꯆꯤꯐ ꯃꯤꯅꯤꯁꯇꯔꯒ ꯃꯈꯣꯏ ꯑꯅꯤ ꯄꯥꯏꯕꯅꯤ ꯍꯥꯏꯗꯨꯅ ꯆꯤꯐ ꯃꯤꯅꯤꯁꯇꯔꯅꯁꯨ ꯋꯥꯔꯦꯞ ꯂꯧꯕ ꯌꯥꯏ ꯍꯥꯏꯗꯨꯅ ꯋꯥꯐꯝ ꯑꯁꯤ ꯊꯩꯗꯣꯔꯛꯈꯤ ꯍꯥꯏꯔꯤ꯫ ꯂꯣꯏꯅꯅ ꯀꯨꯀꯤ ꯈꯨꯠꯂꯥꯏ ꯄꯥꯏꯕꯁꯤꯡ ꯑꯗꯨꯅ ꯃꯣꯔꯦꯗ ꯂꯩꯔꯤꯕ ꯁꯤꯚꯤꯂꯤꯌꯟꯁꯤꯡꯒ ꯄꯨꯟꯁꯤꯟꯈꯤꯕꯅꯤꯅ ꯈꯨꯠ ꯊꯥꯕ ꯌꯥꯗꯕꯒꯤ ꯇꯧꯕꯅꯤ ꯍꯥꯏꯅꯁꯨ ꯐꯣꯡꯗꯣꯔꯛꯈꯤ ꯍꯥꯏꯔꯤ꯫ ꯑꯇꯣꯞꯄ ꯀꯟꯇ꯭ꯔꯤꯗꯒꯤ ꯆꯪꯉꯛꯄ ꯋꯥꯔꯅꯤ꯫ ꯑꯗꯣ ꯑꯗꯨꯒꯤ ꯃꯇꯥꯡꯗ ꯑꯩꯅ ꯆꯪꯖꯕ ꯃꯇꯝꯗ, ꯍꯧꯖꯤꯛ ꯁꯥꯔ ꯀꯌꯥꯝ ꯀꯨꯏꯅ ꯉꯥꯏꯕꯤꯗꯣꯏꯅꯣ? ꯌꯨꯅꯤꯐꯥꯏꯗ ꯀꯃꯥꯟ ꯄꯥꯏꯕꯤꯔꯤꯕꯅꯤ, ꯑꯗꯨ ꯁꯤ ꯄꯣꯠꯁꯤ ꯀꯌꯥꯝ ꯂꯩꯗꯣꯏꯅꯣ ꯍꯥꯏꯕ ꯃꯇꯝꯗ ꯃꯍꯥꯛꯅ ꯐꯣꯡꯉꯛꯏꯕꯁꯦ, "ꯑꯩ ꯌꯨꯅꯤꯐꯥꯏꯗ ꯀꯃꯥꯟꯁꯤ ꯑꯩ ꯏꯇꯣꯝꯗ ꯄꯥꯏꯕ ꯅꯠꯇꯦ" ꯀꯥꯏꯅ ꯑꯃꯨꯛ ꯑꯃ ꯍꯥꯏꯔꯛꯏ꯫ ꯍꯥꯏꯗꯤ ꯌꯨꯅꯤꯐꯥꯏꯗ ꯀꯃꯥꯟꯁꯦ ꯑꯩ ꯏꯇꯣꯝꯗꯅ ꯄꯥꯏꯕ ꯅꯠꯇꯦ, CMꯅꯁꯨ ꯀꯣꯜ ꯇꯧꯕ ꯌꯥꯏ ꯍꯥꯏꯕꯒꯤ ꯄꯣꯠ ꯑꯃ ꯊꯝꯃꯦ꯫ ꯑꯗꯨꯗꯤ ꯌꯨꯅꯤꯐꯥꯏꯗ ꯀꯃꯥꯟ ꯁꯣꯝꯅ ꯂꯩꯔꯦ ꯍꯥꯏꯕꯗꯨꯗꯤ ꯁꯣꯝꯗꯒꯤ ꯊꯩꯗꯣꯛꯄꯒꯤꯗꯨꯗꯤ ꯇꯧꯕꯤꯒꯅꯨ, ꯁꯣꯝꯅ ꯄꯥꯏꯔꯦ ꯍꯥꯏꯕꯗꯨꯒꯤ ꯄꯣꯠꯇꯣ ꯍꯥꯏꯕꯤꯔꯛꯑꯣ ꯍꯥꯏꯕ ꯃꯇꯝꯗ ꯃꯍꯥꯛꯅ ꯍꯥꯏꯕꯗ ꯑꯩꯈꯣꯏꯒꯤ ꯍꯧꯖꯤꯛ ꯂꯩꯔꯤꯕ ꯃꯄꯥꯟꯗꯒꯤ ꯆꯪꯁꯤꯜꯂꯛꯑꯦ ꯍꯥꯏꯕꯁꯦ ꯈꯪꯉꯕ ꯅꯠꯇ꯭ꯔꯥ? ꯉꯁꯤꯒꯤ ꯑꯣꯐꯤꯁꯔ ꯑꯃꯒꯤ ꯚꯣꯏꯁ ꯚꯥꯏꯔꯦꯜ ꯑꯣꯏꯕ ꯃꯇꯝꯗꯁꯨ ꯃꯄꯥꯟꯗꯒꯤ ꯕꯔꯃꯤꯁ ꯌꯥꯎꯔꯦ, ꯁ꯭ꯇꯦꯠ ꯐꯣꯔꯁꯦꯁꯇ ꯑꯦꯇꯦꯛ ꯇꯧ ꯃꯨꯊꯠꯅꯕ ꯇꯧꯔꯦ ꯍꯥꯏꯕꯁꯦ ꯚꯥꯏꯔꯦꯜ ꯇꯥꯕꯤꯔꯝꯕ ꯌꯥꯏ, ꯑꯗꯨꯗꯤ ꯇꯥꯗ꯭ꯔꯤ ꯍꯥꯏ꯫ ꯑꯗꯨꯒ ꯉꯁꯥꯏꯒꯤ ꯚꯤꯗꯤꯑꯣ ꯑꯃꯗꯤ ꯎꯕꯤꯔꯕ꯭ꯔꯥ? ꯍꯥꯏꯗꯤ ꯀꯨꯀꯤ ꯇꯦꯔꯣꯔꯤꯁꯁꯤꯡꯗꯨꯅ ꯑꯁꯥꯝ ꯔꯥꯏꯐꯜꯗ, "ꯑꯦ, ꯅꯪ ꯀꯩꯒꯨꯝꯕ ꯀꯨꯝꯊꯔꯛꯑꯒꯗꯤ ꯅꯪ ꯀꯥꯞꯀꯅꯤ" ꯍꯥꯏ꯫ ꯁꯦꯟꯇ꯭ꯔꯦꯜ ꯐꯣꯔꯁꯦꯁꯇꯕꯨ ꯀꯥꯞꯀꯦ ꯍꯥꯏꯔꯕ ꯃꯣꯏꯒꯤ ꯇꯦꯔꯣꯔꯤꯁꯁꯤꯡ ꯌꯥꯎꯔꯕꯗꯧꯗ ꯀꯔꯤ ꯐꯤꯕꯝ ꯂꯩꯕꯤꯒꯅꯣ ꯍꯥꯏꯕ ꯃꯇꯝꯗ ꯃꯈꯣꯏ ꯈꯪꯉꯤ, ꯑꯗꯨꯒꯤꯗꯤ ꯄꯨꯔꯦ꯫ ꯑꯗꯨꯒ ꯃꯍꯥꯛ ꯀꯨꯀꯤ ꯂꯩꯔꯤꯕ ꯃꯤꯂꯤꯇꯦꯟꯁꯤꯡꯗꯨꯒ ꯁꯤꯚꯤꯂꯤꯌꯟꯁꯤꯡꯁꯤꯒ ꯃꯤꯛꯁ ꯇꯧꯔ ꯂꯩꯈ꯭ꯔꯦ꯫ ꯑꯗꯨꯅ ꯃꯤꯛꯁ ꯇꯧꯔ ꯂꯩꯕꯅꯤꯅ ꯌꯥꯝ ꯀꯟꯅ ꯑꯦꯛꯁꯟꯗꯣ ꯂꯧꯈꯠꯄꯗꯣ ꯌꯥꯗꯕꯒꯤꯅꯦ꯫ ꯑꯗꯨꯅ ꯀꯩꯅꯣ ꯍꯥꯏꯕꯤꯔꯤꯁꯤꯕꯣ? ꯑꯗꯨꯗꯤ ꯇꯦꯔꯣꯔꯤꯁ ꯁꯄꯣꯔꯠ ꯇꯧꯕ, ꯇꯦꯔꯣꯔꯤꯁ ꯁꯄꯣꯔꯠ ꯇꯧꯔꯤꯕ ꯃꯤꯗꯨꯗꯤ ꯑꯗꯨꯝ ꯃꯣꯏꯁꯨ ꯇꯦꯔꯣꯔꯤꯁ ꯇꯥꯔꯕꯅꯦꯕ, ꯑꯗꯨꯝ ꯁꯦꯡꯅ ꯍꯥꯏꯔꯕꯗꯤ꯫ ꯑꯗꯨꯗꯤ ꯂꯣ ꯑꯦꯟ ꯑꯣꯔꯗꯔꯒꯤ ꯃꯇꯨꯡ ꯏꯟꯅ ꯀꯔꯤꯒꯨꯝꯕ ꯑꯇꯪꯋꯥꯗꯤ ꯒ꯭ꯔꯨꯞ ꯑꯃ ꯁꯄꯣꯔꯠ ꯇꯧ ꯇꯥꯔꯗꯤ ꯃꯣꯏꯁꯨ ꯑꯇꯪꯋꯥꯗꯤ ꯑꯗꯨꯝ ꯇꯥꯔꯦ꯫ ꯑꯗꯨꯗꯤ ꯇꯧꯕ ꯌꯥꯗꯕ꯭ꯔꯥ ꯍꯥꯏꯕ ꯃꯇꯝꯗ ꯃꯍꯥꯛꯅ ꯍꯥꯏ, ꯑꯗꯨꯗꯤ ꯌꯥꯏ, ꯑꯗꯨ ꯑꯩ ꯑꯗꯨꯐꯧꯗ ꯑꯀꯟ ꯑꯀꯟꯅ ꯑꯦꯛꯁꯟ ꯂꯧꯕꯒꯤꯗꯃꯛꯇ ꯑꯁꯥꯝ ꯔꯥꯏꯐꯜꯒꯤ ꯀꯥꯡꯕꯨ, ꯑꯗꯩꯗꯤ ꯂꯩꯔꯤꯕ ꯁꯦꯟꯇ꯭ꯔꯦꯜ ꯐꯣꯔꯁꯦꯁꯀꯤ ꯀꯥꯡꯕꯨ ꯂꯥꯛꯄꯗ ꯑꯣꯔꯗꯔ ꯄꯤꯈ꯭ꯔꯕꯅꯦ, ꯃꯣꯏꯗ ꯆꯤꯟꯅ ꯍꯥꯏꯈ꯭ꯔꯕꯅꯦ꯫ ꯑꯗꯨꯗꯤ ꯍꯥꯏꯈꯤꯕꯗꯨꯗꯤ ꯃꯈꯣꯏꯅ ꯑꯗꯨꯗꯤ ꯆꯤꯟꯅ ꯍꯥꯏꯕ ꯍꯥꯏꯁꯤꯗꯤ ꯃꯈꯣꯏ ꯑꯗꯨꯗꯤ ꯁꯥꯔꯅ ꯉꯥꯡꯕ ꯏꯟꯗ꯭ꯔꯦꯅ ꯂꯧ ꯌꯥꯔꯕ꯭ꯔꯥꯅ ꯍꯥꯏꯕ ꯃꯇꯝꯗ, ꯑꯗꯨꯗꯤ ꯅꯠꯇꯦ, ꯃꯈꯣꯏ ꯄꯔꯐꯣꯔꯝ ꯇꯧꯔꯤ, ꯒ꯭ꯔꯥꯎꯟ ꯔꯤꯌꯦꯂꯤꯇꯤꯒꯤ ꯄꯣꯠꯇꯣ ꯈꯪꯉꯕꯅꯦꯅ꯫ ꯃꯣꯔꯦꯗ ꯀꯨꯀꯤ ꯃꯤꯂꯤꯇꯦꯟꯁꯤꯡꯅ ꯃ꯭ꯌꯥꯟꯃꯥꯔꯒꯤ ꯃꯔꯣꯜ ꯉꯥꯡꯕ ꯃꯤꯑꯣꯏꯁꯤꯡꯒ ꯄꯨꯜꯂꯒ ꯂꯥꯟꯗ ꯁꯤꯖꯤꯟꯅꯒꯗꯕ ꯈꯨꯠꯂꯥꯏꯁꯤꯡ ꯁꯤꯖꯤꯟꯅꯗꯨꯅ ꯁ꯭ꯇꯦꯠ ꯐꯣꯔꯁꯁꯤꯡꯗ ꯑꯇꯝꯅꯅ ꯈꯨꯠ ꯊꯥꯔꯛꯇꯨꯅ ꯀꯃꯥꯟꯗꯣꯁꯤꯡ ꯍꯥꯠꯅꯕ ꯍꯣꯠꯅꯔꯛꯂꯦ ꯍꯥꯏꯗꯨꯅ ꯃꯣꯔꯦꯗ ꯂꯩꯔꯤꯕ ꯀꯃꯥꯟꯗꯣ ꯑꯣꯐꯤꯁꯥꯔ ꯑꯃꯒꯤ ꯄꯦꯟꯗꯕꯒꯤ ꯈꯣꯜꯂꯥꯎ ꯑꯃ ꯑꯣꯗꯤꯑꯣ ꯚꯣꯏꯁ ꯑꯣꯏꯅ ꯊꯣꯛꯂꯛꯄꯗꯒꯤ ꯃꯥꯏꯀꯩ ꯀꯌꯥꯗꯒꯤ ꯃꯁꯤꯡ ꯌꯥꯝꯂꯕ ꯃꯤꯌꯥꯝ ꯑꯃ ꯊꯣꯛꯂꯛꯇꯨꯅ ꯈꯥꯉꯕꯣꯛꯇ ꯂꯩꯕ 3rd IRB, Thoubal SPꯒꯤ ꯑꯣꯐꯤꯁ ꯑꯃꯗꯤ DC ꯊꯧꯕꯥꯜꯒꯤ ꯑꯣꯐꯤꯁꯁꯤꯡꯗ ꯊꯣꯝꯖꯤꯜꯂꯛꯈ꯭ꯔꯦ꯫ ꯉꯔꯥꯡ ꯅꯨꯡꯊꯤꯜ ꯄꯨꯡ 4ꯔꯣꯝ ꯇꯥꯕꯗꯒꯤ ꯍꯧꯅꯔꯨꯕ ꯅꯥꯏꯗꯅ ꯊꯣꯛꯂꯛꯈꯤꯕ ꯃꯤꯌꯥꯝ ꯑꯗꯨꯅ ꯊꯧꯕꯥꯜꯗ ꯂꯩꯔꯤꯕ ꯁꯦꯀ꯭ꯌꯨꯔꯤꯇꯤꯁꯤꯡ ꯃꯣꯔꯦꯗ ꯆꯠꯄꯤꯌꯨ, ꯊꯧꯕꯥꯜꯗꯤ ꯃꯤꯆꯝ ꯃꯤꯌꯥꯝꯅ ꯉꯥꯛꯆꯍꯧꯒꯦ, ꯁꯦꯀ꯭ꯌꯨꯔꯤꯇꯤꯁꯤꯡ ꯃꯣꯔꯦ ꯆꯪꯗꯨꯅ ꯉꯥꯛꯄ ꯉꯝꯂꯣꯏꯗꯕ ꯑꯣꯏꯔꯕꯗꯤ ꯅꯣꯡꯃꯩꯁꯤꯡ ꯑꯗꯨ ꯃꯤꯌꯥꯝꯗ ꯁꯤꯟꯅꯔꯛꯂꯣ, ꯑꯩꯈꯣꯏ ꯃꯣꯔꯦꯗ ꯆꯪꯖꯔꯒꯦ ꯍꯥꯏꯅ ꯂꯥꯎꯗ ꯁ꯭ꯄꯤꯀꯔ ꯁꯤꯖꯤꯟꯅꯗꯨꯅ ꯂꯥꯎꯈꯤ꯫ ꯃꯣꯔꯦꯗ ꯍꯧꯖꯤꯛ ꯂꯩꯔꯤꯕ ꯁ꯭ꯇꯦꯠ ꯐꯣꯔꯁꯁꯤꯡ ꯇꯨꯝꯅ ꯍꯥꯠꯂꯒꯦ ꯍꯥꯏꯕꯒꯤ ꯃꯇꯥꯒꯨꯝ ꯑꯀꯟꯕ ꯃꯑꯣꯡꯗ ꯂꯥꯟꯗꯥꯔꯛꯇꯨꯅ ꯃꯤꯁꯤ ꯃꯤꯅꯥ ꯊꯣꯛꯂꯕ ꯐꯥꯎꯕꯗ ꯃꯅꯤꯄꯨꯔ ꯂꯩꯉꯥꯛꯅ ꯇꯨꯃꯤꯟꯅ ꯌꯦꯡꯗꯨꯅ ꯂꯩꯔꯤꯕ ꯑꯁꯤ ꯄꯦꯟꯗꯦ꯫ ꯍꯧꯖꯤꯛ ꯑꯣꯏꯔꯤꯕ ꯐꯤꯕꯝ ꯑꯁꯤꯗ ꯁ꯭ꯇꯦꯠ ꯐꯣꯔꯁꯁꯤꯡ ꯀꯟꯅꯅꯕ ꯈꯨꯗꯛꯇ ꯑꯍꯦꯟꯕ ꯐꯣꯔꯁ ꯊꯥꯖꯤꯟꯕꯤꯌꯨ ꯍꯥꯏꯅꯁꯨ ꯂꯥꯎꯈꯤ꯫ ꯃꯤꯌꯥꯝ ꯑꯗꯨꯒꯤ ꯃꯔꯛꯇꯒꯤ ꯃꯤꯑꯣꯏ ꯈꯔ ꯆꯪꯗꯨꯅ 3rd IRBꯒꯤ CO, Thoubal SP ꯑꯃꯗꯤ DC ꯊꯧꯕꯥꯜꯒ ꯎꯅꯗꯨꯅ ꯃꯤꯌꯥꯝꯒꯤ ꯑꯣꯏꯕ ꯋꯥꯐꯝꯁꯤꯡ ꯊꯝꯈꯤ꯫ ꯇꯨꯡꯗ ꯅꯨꯃꯤꯗꯥꯡ ꯄꯨꯡ 7ꯂꯣꯝ ꯇꯥꯔꯛꯄꯗ ꯃꯤꯌꯥꯝ ꯑꯃ ꯑꯃꯨꯛ ꯍꯟꯅ 3rd IRBꯗ ꯑꯃꯗꯤ SP ꯊꯧꯕꯥꯜꯒꯤ ꯑꯣꯐꯤꯁꯇ ꯊꯣꯝꯖꯤꯜꯂꯛꯄꯗꯒꯤ ꯁꯦꯀ꯭ꯌꯨꯔꯤꯇꯤꯒꯤ ꯃꯥꯏꯀꯩꯗꯒꯤ ꯇꯤꯌꯔ ꯒ꯭ꯌꯥꯁ ꯁꯦꯜꯁꯤꯡ ꯀꯥꯞꯇꯨꯅ ꯃꯤꯌꯥꯝꯒꯤ ꯏꯔꯥꯡ ꯑꯗꯨ ꯂꯥꯛꯁꯤꯟꯅꯕ ꯍꯣꯠꯅꯈꯤ꯫ ꯑꯃꯔꯣꯝꯗ ꯃꯤꯌꯥꯝ ꯃꯔꯛꯇꯒꯤꯁꯨ ꯃꯁꯛ ꯈꯪꯗꯕ ꯃꯤꯑꯣꯏ ꯈꯔꯅ ꯅꯣꯡꯃꯩ ꯂꯥꯏꯚ ꯔꯥꯎꯟ ꯈꯔ ꯀꯥꯞꯁꯤꯜꯂꯛꯄꯗꯒꯤ BSFꯀꯤ ꯄꯔꯁꯅꯦꯜ ꯑꯍꯨꯝ ꯁꯣꯛꯈꯤꯕꯒ ꯂꯣꯏꯅꯅ ꯃꯈꯣꯏꯕꯨ ꯏꯝꯐꯥꯜꯒꯤ ꯔꯥꯖ ꯃꯦꯗꯤꯁꯤꯇꯤꯗ ꯄꯨꯔꯛꯇꯨꯅ ꯂꯥꯏꯀꯠꯅꯔꯤ꯫ ꯁꯣꯛꯂꯕ ꯄꯔꯁꯅꯦꯜꯁꯤꯡ ꯑꯗꯨꯗꯤ ꯀꯣꯟꯁꯇꯦꯕꯜ ꯒꯧꯔꯕ ꯀꯨꯃꯥꯔ, ASI Sobram ꯁꯤꯡ ꯑꯃꯗꯤ ASI ꯔꯥꯝꯖꯤꯅꯤ ꯍꯥꯏꯔꯤ꯫ ꯊꯧꯗꯣꯛ ꯑꯁꯤꯒꯤ ꯃꯇꯨꯡ ꯊꯧꯕꯥꯜ ꯗꯤꯁꯇ꯭ꯔꯤꯛꯇ ꯀꯥꯔꯐ꯭ꯌꯨ ꯊꯝꯖꯤꯟꯗꯨꯅ ꯃꯤꯌꯥꯝ ꯆꯠꯊꯣꯛ ꯆꯠꯁꯤꯟ ꯇꯧꯕꯗ ꯑꯊꯤꯡꯕ ꯊꯝꯈ꯭ꯔꯦ꯫ ꯃꯅꯤꯄꯨꯔꯒꯤ ꯃꯄꯥꯟ ꯂꯝꯗ ꯃ꯭ꯌꯥꯟꯃꯥꯔ ꯑꯃꯗꯤ ꯕꯪꯒ꯭ꯂꯥꯗꯦꯁꯇꯒꯤ ꯔꯤꯐ꯭ꯌꯨꯖꯤ ꯑꯣꯏꯅ ꯅꯠꯇ꯭ꯔꯒꯅ ꯂꯣꯒꯤ ꯋꯥꯡꯃꯗ ꯆꯪꯁꯤꯜꯂꯛꯇꯨꯅ ꯂꯝꯗꯝ ꯑꯁꯤꯒꯤ ꯌꯦꯜꯍꯧꯃꯤ ꯑꯣꯏꯅ ST list ꯌꯥꯎꯁꯤꯜꯂꯤꯕ ꯃꯤꯑꯣꯏ ꯀꯥꯡꯂꯨꯞꯁꯤꯡ ꯑꯁꯤ ꯂꯧꯊꯣꯛꯎ, ꯂꯣꯏꯅꯅ ꯃꯈꯣꯏꯗ ꯄꯤꯔꯤꯕ STꯒꯤ ꯈꯨꯗꯣꯡꯆꯥꯕ ꯄꯨꯝꯅꯃꯛ ꯂꯧꯊꯣꯛꯎ ꯍꯥꯏꯗꯨꯅ ꯃꯅꯤꯄꯨꯔꯒꯤ Chief Secretary, Additional Chief Secretary ꯑꯃꯗꯤ ꯃꯅꯤꯄꯨꯔ ꯂꯩꯉꯥꯛꯀꯤ ꯃꯈꯥꯗ ꯂꯩꯕ ꯂꯣꯏꯁꯪꯁꯤꯡꯗ ꯃꯤꯇꯩ ꯃꯩꯇꯩ ꯇ꯭ꯔꯥꯏꯕ ꯌꯨꯅꯤꯌꯟꯅ ꯑꯏꯕ ꯆꯦꯔꯣꯜꯁꯤꯡ ꯄꯤꯗꯨꯅ ꯈꯪꯍꯟꯕꯒꯤ ꯀꯦꯝꯄꯦꯟ ꯑꯃ ꯆꯠꯊꯔꯤ ꯍꯥꯏꯅ ꯃꯤꯇꯩ ꯃꯩꯇꯩ ꯇ꯭ꯔꯥꯏꯕ ꯌꯨꯅꯤꯌꯟꯅ ꯊꯥꯗꯣꯔꯛꯄ ꯆꯦꯔꯣꯜ ꯑꯃꯅ ꯄꯜꯂꯤ꯫ ꯆꯦꯔꯣꯜ ꯑꯁꯤꯅ ꯃꯈꯥ ꯇꯥꯔꯗꯨꯅ STꯒꯤ ꯂꯤꯁꯇ ꯌꯥꯎꯐꯝ ꯊꯣꯛꯇꯕ ꯃꯤꯑꯣꯏ ꯀꯥꯡꯂꯨꯞꯁꯤꯡ ꯑꯁꯤꯗ ꯂꯩꯉꯥꯛꯀꯤ ꯂꯣꯏꯁꯪꯁꯤꯡꯅ ꯃꯈꯣꯏꯗ STꯒꯤ ꯈꯨꯗꯣꯡꯆꯥꯕ ꯄꯤꯕꯤꯒꯅꯨ, ꯂꯣꯏꯅꯅ ꯃꯔꯤ ꯂꯩꯅꯕ DCꯁꯤꯡꯒꯤ SDO, SDCꯁꯤꯡꯅꯁꯨ ꯃꯤꯇꯣꯞꯁꯤꯡꯗ ꯅꯧꯅ ST certificate ꯄꯤꯕꯒꯤ ꯊꯕꯛꯁꯨ ꯇꯧꯕꯤꯔꯅꯨ ꯍꯥꯏꯅ ꯄꯜꯂꯤ꯫ ꯃꯅꯤꯄꯨꯔꯒꯤ ꯌꯦꯜꯍꯧꯃꯤꯁꯤꯡꯗ ꯆꯪꯁꯤꯜꯂꯛꯂꯤꯕ ꯃꯤꯇꯣꯞꯀꯤ ꯂꯥꯟ ꯑꯁꯤꯅ ꯑꯩꯈꯣꯏꯒꯤ ꯌꯦꯜꯍꯧꯃꯤ ꯄꯨꯝꯅꯃꯛꯀꯤ ꯃꯐꯝꯗꯅꯤ꯫ ꯌꯦꯜꯍꯧꯃꯤ ꯑꯣꯏꯔꯤꯕ ꯅꯥꯒꯥ ꯀꯥꯡꯂꯨꯞꯀꯤ ꯏꯆꯤꯜ ꯏꯅꯥꯎꯁꯤꯡꯅꯁꯨ ꯀꯨꯀꯤꯁꯤꯡꯒꯤ ꯂꯥꯟꯗꯥ ꯑꯁꯤꯗ ꯄꯨꯟꯅ ꯊꯦꯡꯅꯃꯤꯟꯅꯁꯤ꯫ ꯅꯥꯒꯥꯁꯤꯡꯒꯤ ꯈꯨꯜꯂꯣꯟꯅꯕꯗ ꯆꯪꯖꯐꯝ ꯄꯤꯈꯤꯕ ꯀꯨꯀꯤꯁꯤꯡꯅ ꯉꯁꯤꯗꯤ ꯄꯥꯛ ꯁꯟꯅ ꯄꯣꯄꯤ ꯊꯥꯗꯨꯅ ꯆꯤꯡꯒꯤ ꯎꯃꯪ ꯄꯨꯝꯅꯃꯛ ꯀꯣꯛꯊꯣꯔꯛꯂꯤ꯫ ꯂꯝꯗꯝ ꯑꯁꯤꯒꯤ ꯇꯨꯡꯒꯤ ꯌꯨꯝꯕꯤꯔꯦꯜ ꯑꯣꯏꯔꯛꯀꯗꯧꯔꯤꯕ ꯅꯍꯥ ꯀꯌꯥ ꯗ꯭ꯔꯒ ꯑꯃꯗꯤ ꯃꯌꯥꯏ ꯀꯥꯕ ꯆꯤꯟꯖꯥꯛ ꯄꯤꯖꯗꯨꯅ ꯍꯜꯂꯛꯂꯤ꯫ ꯉꯁꯤꯗꯤ ꯐꯣꯡꯅ ꯂꯩꯕꯥꯛ ꯊꯨꯒꯥꯏꯅꯕ ꯂꯥꯟꯗꯥꯔꯛꯂꯤ꯫ ꯌꯦꯜꯍꯧꯃꯤ ꯑꯣꯏꯔꯤꯕ ꯃꯤꯇꯩꯁꯤꯡꯕꯨ ꯀꯣꯟꯁꯇꯤꯇ꯭ꯌꯨꯁꯟꯒꯤ ꯉꯥꯛꯂꯧ ꯄꯤꯗꯨꯅ ꯉꯥꯛꯄꯤ ꯁꯦꯟꯕꯤꯅꯕ ST list ꯍꯥꯞꯆꯤꯟꯕ ꯍꯥꯏꯕꯁꯤꯅ ꯃꯤꯇꯩꯁꯤꯡꯒꯤ ꯈ꯭ꯋꯥꯏꯗꯒꯤ ꯃꯔꯨꯑꯣꯏꯕ ꯇꯉꯥꯏꯐꯗꯕ ꯑꯃ ꯑꯣꯏꯔꯤ꯫ ꯏꯟꯗꯤꯌꯥ ꯂꯩꯉꯥꯛꯀꯤ ꯂꯩꯉꯥꯛꯄꯁꯤꯡ ꯑꯃꯗꯤ BJP RSSꯀꯤ ꯂꯨꯆꯤꯡꯕꯁꯤꯡꯅ ꯃꯅꯤꯄꯨꯔ ꯑꯁꯤ ꯏꯟꯗꯤꯌꯥꯒꯤ ꯑꯋꯥꯡ ꯅꯣꯡꯄꯣꯛ ꯂꯝꯗꯝꯒꯤ ꯑꯃꯠꯇ ꯉꯥꯏꯔꯕ ꯍꯤꯟꯗꯨ ꯔꯥꯖ꯭ꯌ ꯑꯃꯅꯤ ꯍꯥꯏꯅ ꯂꯧꯕꯤꯔꯤ, ꯃꯤꯅꯨꯡꯁꯤꯁꯨ ꯎꯠꯄꯤꯔꯤ꯫ ꯍꯧꯖꯤꯛ ꯃꯅꯤꯄꯨꯔ ꯃꯤꯌꯥꯝꯒꯤ ꯑꯋꯥꯕ ꯃꯤꯀꯞ ꯃꯤꯔꯥꯎꯈꯣꯜ ꯑꯁꯤ ꯇꯥꯕꯤꯕ ꯃꯇꯝ ꯌꯧꯔꯦ꯫ ꯐꯨꯔꯨꯞ ꯃꯆꯥ ꯑꯁꯤ ꯀꯣꯟꯁꯇꯤꯇ꯭ꯌꯨꯁꯟꯅ ꯉꯥꯛꯄꯤ ꯁꯦꯟꯕꯤꯌꯨ ꯍꯥꯏꯅ ꯂꯥꯞꯂꯕ ꯑꯋꯥꯡ ꯅꯣꯡꯄꯣꯛꯀꯤ ꯂꯝꯗꯝꯗꯒꯤ ꯏꯟꯗꯤꯌꯥꯒꯤ ꯂꯩꯉꯥꯛꯄꯁꯤꯡ ꯑꯃꯗꯤ ꯃꯤꯌꯥꯝꯗ ꯑꯀꯟꯕ ꯈꯣꯜꯂꯥꯎ ꯑꯁꯤ ꯇꯥꯕꯤꯌꯨ ꯍꯥꯏꯅ MTUꯒꯤ ꯆꯦꯔꯣꯜ ꯑꯁꯤꯅ ꯐꯣꯡꯗꯣꯔꯛꯂꯤ꯫ ꯃꯃꯥꯡ ꯆꯍꯤꯒꯤ ꯃꯦ 3ꯗꯒꯤ ꯀꯨꯀꯤ ꯅꯥꯔꯀꯣ ꯇꯦꯔꯣꯔꯤꯁꯠꯁꯤꯡꯅ ꯃꯅꯤꯄꯨꯔ ꯁ꯭ꯇꯦꯠ ꯑꯁꯤꯗ ꯆꯠꯊꯔꯛꯂꯤꯕ ꯂꯥꯟ ꯑꯁꯤꯒꯤ ꯑꯣꯏꯔꯛꯂꯤꯕ ꯂꯣ ꯑꯦꯟ ꯑꯣꯔꯗꯔ ꯉꯥꯛꯄ ꯉꯝꯗ꯭ꯔꯕ ꯆꯤꯐ ꯃꯤꯅꯤꯁꯇꯔ N Biren, DGP Manipur Rajiv ꯁꯤꯡ ꯑꯃꯁꯨꯡ ꯁꯦꯀ꯭ꯌꯨꯔꯤꯇꯤ ꯑꯦꯗꯚꯥꯏꯖꯔ ꯑꯣꯏꯔꯤꯕ ꯀꯨꯜꯗꯤꯞ ꯁꯤꯡꯅ ꯈꯨꯗꯛꯇ ꯃꯈꯣꯏ ꯃꯈꯣꯏꯅ ꯄꯥꯏꯔꯤꯕ ꯐꯝꯁꯤꯡ ꯊꯥꯗꯣꯛꯀꯗꯕꯅꯤ꯫ ꯃꯤꯌꯥꯝꯒꯤ ꯑꯄꯥꯝꯕ ꯑꯁꯤ ꯊꯕꯛꯇ ꯄꯥꯡꯊꯣꯛꯇ꯭ꯔꯕꯗꯤ ꯃꯤꯌꯥꯝꯒ ꯂꯣꯏꯅꯅ ꯑꯀꯟꯕ ꯈꯣꯡꯖꯪ ꯀꯌꯥ ꯆꯪꯁꯤꯜꯂꯛꯀꯅꯤ ꯍꯥꯏꯅ ꯅꯣꯡꯄꯣꯛ ꯁꯌꯥꯡ ꯑꯄꯨꯟꯕ ꯂꯨꯞ NSALꯅ ꯐꯣꯡꯗꯣꯔꯛꯂꯤ꯫ ꯋꯥꯐꯝ ꯑꯁꯤ ꯉꯁꯤ ꯌꯥꯏꯔꯤꯄꯣꯛ ꯃꯥꯏꯀꯩꯗ ꯂꯩꯔꯤꯕ ꯀ꯭ꯂꯕ ꯑꯣꯔꯒꯅꯥꯏꯖꯦꯁꯟꯁꯤꯡꯒꯤ ꯑꯄꯨꯟꯕ ꯂꯨꯞ ꯑꯃ ꯑꯣꯏꯔꯤꯕ NSALꯅ ꯁꯤꯟꯗꯨꯅ ꯉꯁꯤ ꯑꯌꯨꯛ Social Economic and Development Organisation, SEDO, ꯌꯥꯏꯔꯤꯄꯣꯛ ꯀꯩꯊꯦꯜꯒꯤ ꯁꯪꯂꯦꯟꯗ ꯄꯥꯡꯊꯣꯛꯈꯤꯕ ꯃꯣꯔꯦ ꯑꯃꯗꯤ ꯑꯇꯩ ꯃꯐꯝꯁꯤꯡꯗ ꯃꯃꯥ ꯂꯩꯕꯥꯛ ꯀꯟꯅꯕꯒꯤꯗꯃꯛ ꯀꯨꯀꯤ ꯅꯥꯔꯀꯣ ꯇꯦꯔꯣꯔꯤꯁꯠꯁꯤꯡꯒ ꯂꯥꯟ ꯊꯦꯡꯅꯕꯗ ꯊꯋꯥꯏꯅ ꯄꯣꯟꯊꯥ ꯄꯤꯈ꯭ꯔꯕ ꯑꯊꯧꯕꯁꯤꯡ ꯑꯃꯗꯤ ꯑꯇꯩ ꯑꯁꯣꯛ ꯑꯄꯟ ꯅꯪꯂꯕꯁꯤꯡꯒꯤ ꯃꯐꯝꯗ ꯑꯋꯥꯕ ꯐꯣꯡꯕꯒꯤ ꯃꯤꯐꯝ ꯑꯃꯗ NSALꯒꯤ ꯄ꯭ꯔꯁꯤꯗꯦꯟꯠ ꯂꯥꯏꯁ꯭ꯔꯝ ꯑꯅꯟꯗꯅ ꯐꯣꯡꯗꯣꯛꯈꯤꯕꯅꯤ꯫ ꯑꯅꯟꯗꯅ ꯍꯥꯏ, ꯍꯧꯖꯤꯛ ꯍꯧꯖꯤꯛ ꯑꯣꯏꯔꯤꯕ ꯐꯤꯕꯝ ꯑꯁꯤꯗ ꯁ꯭ꯇꯦꯠ ꯑꯁꯤꯒꯤ ꯂꯣ ꯑꯦꯟ ꯑꯣꯔꯗꯔ ꯉꯥꯛꯄ ꯉꯝꯗ꯭ꯔꯕꯅꯤꯅ ꯃꯅꯤꯄꯨꯔꯒꯤ DGP ꯑꯣꯏꯔꯤꯕ ꯔꯥꯖꯤꯕ ꯁꯤꯡ ꯃꯣꯔꯦꯜ ꯒ꯭ꯔꯥꯎꯟꯗ ꯐꯝ ꯊꯥꯗꯣꯛꯅꯕꯒꯤ ꯆꯦꯔꯣꯜ ꯄꯤꯁꯤꯟꯒꯗꯕꯅꯤ꯫ ꯁꯦꯀ꯭ꯌꯨꯔꯤꯇꯤ ꯑꯦꯗꯚꯥꯏꯖꯔ ꯑꯣꯏꯅ ꯍꯥꯞꯈꯤꯕ ꯀꯨꯜꯗꯤꯞ ꯁꯤꯡꯁꯨ ꯍꯧꯖꯤꯛꯀꯤ ꯑꯣꯏꯔꯤꯕ ꯐꯤꯕꯝ ꯑꯁꯤ ꯂꯥꯛꯁꯤꯟꯕ ꯉꯝꯗꯕ ꯑꯃꯗꯤ ꯊꯣꯛꯂꯤꯕ ꯃꯤꯁꯤ ꯃꯤꯅꯥꯒꯤ ꯊꯧꯗꯣꯛꯁꯤꯡ ꯑꯁꯤꯒ ꯃꯔꯤ ꯂꯩꯅꯅ ꯃꯤꯌꯥꯝꯅ ꯎꯅꯔꯒ ꯋꯥꯔꯤ ꯁꯥꯟꯅꯅꯕ ꯍꯣꯠꯅꯕꯗ ꯁꯥꯟꯅꯕ ꯉꯝꯗꯕꯅ ꯃꯔꯝ ꯑꯣꯏꯔꯒ ꯈꯨꯗꯛꯇ ꯃꯍꯥꯛꯅ ꯄꯥꯏꯔꯤꯕ ꯐꯝ ꯑꯁꯤ ꯊꯥꯗꯣꯛꯀꯗꯕꯅꯤ꯫ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯤꯌꯥꯝꯒꯤ ꯈꯟꯗꯕ ꯁꯦꯀ꯭ꯌꯨꯔꯤꯇꯤ ꯑꯦꯗꯚꯥꯏꯖꯔ ꯑꯃꯁꯨꯡ DGPꯒꯤ ꯃꯊꯛꯇ ꯑꯦꯛꯁꯟ ꯂꯧꯈꯠꯀꯗꯕꯅꯤ꯫ ꯉꯝꯗ꯭ꯔꯕꯗꯤ ꯃꯤꯌꯥꯝꯒꯤ ꯌꯦꯡꯂꯒ ꯏꯁꯥꯅ CMꯒꯤ ꯐꯝ ꯑꯗꯨ ꯊꯥꯗꯣꯛꯄꯤꯔꯣ ꯍꯥꯏꯈꯤ꯫ ꯀꯔꯤꯒꯨꯝꯕ ꯗꯤꯃꯥꯟꯁꯤꯡ ꯑꯁꯤ ꯑꯊꯨꯕ ꯃꯇꯝꯗ ꯊꯕꯛꯇ ꯑꯣꯟꯊꯣꯛꯄꯤꯔꯛꯇꯕ ꯇꯥꯔꯕꯗꯤ ꯍꯣꯝ ꯗꯤꯄꯥꯔꯠꯃꯦꯟꯠꯇ ꯂꯩꯔꯤꯕ ꯈꯨꯗꯤꯡꯃꯛ ꯕꯣꯏꯀꯣꯠ ꯇꯧꯒꯅꯤ ꯑꯃꯗꯤ ꯃꯈꯣꯏꯅ ꯃꯅꯤꯄꯨꯔ ꯃꯅꯨꯡꯗ ꯆꯠꯊꯣꯛ ꯆꯠꯁꯤꯟ ꯇꯧꯕꯁꯤꯡꯗ ꯑꯊꯤꯡꯕ ꯊꯝꯒꯅꯤ꯫ ꯃꯇꯨꯡ ꯇꯥꯔꯛꯄꯗ ꯃꯤꯌꯥꯝꯅ ꯃꯈꯜ ꯃꯈꯥ ꯀꯌꯥꯒꯤ ꯑꯀꯟꯕ ꯈꯣꯡꯖꯪꯁꯤꯡ ꯆꯪꯁꯤꯟꯒꯅꯤ ꯍꯥꯏꯅ ꯐꯣꯡꯗꯣꯛꯈꯤ꯫ We like to appeal our DGP, Mr. Rajiv Singh. I want to repeat again, DGP Mr. Rajiv Singh to tender his resignation on the moral ground where he is not able to control the law and order in the state of Manipur. We also demand Mr. Kuldeep Singh, security advisor. I want to repeat again, we demand Mr. Kuldeep Singh, security advisor, to resign immediately from his post as he is also not able to control the situation and not able to communicate properly with the general public. ꯅꯨꯃꯤꯠ ꯅꯤꯅꯤ ꯍꯨꯝꯅꯤ ꯑꯁꯤꯗ ꯃꯣꯔꯦꯗ ꯀꯨꯀꯤ ꯈꯨꯠꯂꯥꯏ ꯄꯥꯏꯕꯁꯤꯡꯅ ꯁ꯭ꯇꯦꯠ ꯐꯣꯔꯁꯇ ꯂꯥꯟꯗꯥꯔꯛꯄ ꯑꯃꯗꯤ ꯃꯣꯔꯦꯗ ꯑꯍꯦꯟꯕ ꯁ꯭ꯇꯦꯠ ꯐꯣꯔꯁ ꯊꯥꯖꯤꯟꯗꯕꯒ ꯃꯔꯤ ꯂꯩꯅꯅ ꯈꯣꯏꯁꯥꯎꯅꯔꯕ ꯏꯃꯥꯁꯤꯡꯅ ꯈꯨꯠꯇ ꯃꯩꯔꯥ ꯄꯥꯏꯗꯨꯅ ꯃꯅꯤꯄꯨꯔꯒꯤ ꯃꯐꯝ ꯀꯌꯥꯗ ꯅꯨꯃꯤꯗꯥꯡ ꯄꯨꯡ 7:30ꯗꯒꯤ ꯍꯧꯗꯨꯅ ꯃꯩꯔꯥꯒꯤ ꯈꯣꯡꯆꯠ ꯑꯃ ꯆꯠꯈ꯭ꯔꯦ꯫ ꯈꯣꯡꯆꯠ ꯑꯗꯨꯒ ꯃꯔꯤ ꯂꯩꯅꯅ ꯃꯣꯔꯦꯗ ꯑꯍꯦꯟꯕ ꯁ꯭ꯇꯦꯠ ꯐꯣꯔꯁ ꯊꯥꯖꯤꯜꯂꯨ ꯍꯥꯏꯕ ꯈꯣꯜꯂꯥꯎ ꯀꯌꯥꯁꯨ ꯂꯥꯎꯈꯤ꯫ ꯑꯃꯔꯣꯝꯗ, ꯊꯧꯕꯥꯜ ꯗꯤꯁꯇ꯭ꯔꯤꯛꯀꯤ ꯃꯅꯨꯡ ꯆꯟꯕ ꯋꯥꯏꯈꯣꯡꯗ ꯃꯩꯔꯥ ꯄꯥꯏꯕꯤꯁꯤꯡꯅ ꯃꯩꯔꯥꯒꯤ ꯔꯦꯂꯤ ꯆꯠꯂꯤꯉꯩꯗ ꯃꯩꯔꯥ ꯄꯥꯏꯕꯤ ꯑꯃ ꯒꯥꯔꯤ ꯃꯆꯥꯅ ꯊꯣꯝꯂꯝꯕꯗꯒꯤ ꯁꯣꯛꯂꯦ ꯍꯥꯏꯔꯤ꯫ ꯊꯧꯕꯥꯜ ꯗꯤꯁꯇ꯭ꯔꯤꯛꯇ ꯊꯝꯂꯝꯕ ꯀꯥꯔꯐ꯭ꯌꯨꯒꯤ ꯔꯤꯂꯦꯛꯁꯦꯁꯟ ꯂꯧꯊꯣꯛꯇꯨꯅ ꯊꯧꯕꯥꯜ ꯗꯤꯁꯇ꯭ꯔꯤꯛꯅ ꯀꯣꯟꯕ ꯃꯐꯝꯁꯤꯡꯗ ꯀꯥꯔꯐ꯭ꯌꯨ ꯂꯥꯎꯊꯣꯛꯈ꯭ꯔꯦ꯫ ꯊꯧꯕꯥꯜ ꯗꯤꯁꯇ꯭ꯔꯤꯛꯀꯤ ꯗꯤꯁꯇ꯭ꯔꯤꯛ ꯃꯦꯖꯤꯁꯇ꯭ꯔꯦꯠ A Subhas ꯁꯤꯡꯅ ꯊꯣꯛꯄ ꯑꯣꯔꯗꯔ ꯑꯃꯗ ꯋꯥꯐꯝ ꯑꯁꯤ ꯄꯜꯂꯗꯨꯅ ꯊꯧꯕꯥꯜ ꯗꯤꯁꯇ꯭ꯔꯤꯛꯀꯤ ꯑꯣꯏꯅ ꯃꯤꯌꯥꯝ ꯊꯣꯛꯂꯛꯇꯨꯅ ꯆꯠꯊꯣꯛ ꯆꯠꯁꯤꯟ ꯇꯧꯕꯗ ꯈꯨꯗꯛꯇꯒꯤ ꯑꯊꯤꯡꯕ ꯊꯝꯂꯦ ꯍꯥꯏꯔꯤ꯫ ꯑꯗꯨꯝ ꯑꯣꯏꯅꯃꯛ, PHED, MSPDCL, MSPCL, CAF and PD, ꯃ꯭ꯌꯨꯅꯤꯁꯤꯄꯥꯂꯤꯇꯤꯁ ꯑꯃꯗꯤ ꯄ꯭ꯔꯤꯟꯠ ꯑꯃꯁꯨꯡ ꯏꯂꯦꯛꯇ꯭ꯔꯣꯅꯤꯛ ꯃꯦꯗꯤꯌꯥꯁꯤꯡꯒꯤ ꯑꯣꯏꯅꯗꯤ ꯑꯊꯤꯡꯕ ꯑꯁꯤ ꯀꯣꯝꯊꯣꯛꯏ ꯍꯥꯏꯔꯤ꯫ ꯉꯔꯥꯡ ꯑꯌꯨꯛ ꯇꯦꯡꯅꯧꯄꯜ ꯗꯤꯁꯇ꯭ꯔꯤꯛꯀꯤ ꯃꯣꯔꯦꯗ ꯈꯨꯠꯂꯥꯏ ꯄꯥꯏꯕ ꯃꯤꯂꯤꯇꯦꯟꯠꯁꯤꯡꯅ ꯅꯣꯡꯃꯩ ꯀꯥꯞꯁꯤꯜꯂꯛꯄꯗ 6ꯁꯨꯕ IRB ꯑꯃꯗꯤ 10ꯁꯨꯕ IRBꯒꯤ ꯄꯔꯁꯅꯦꯜ ꯑꯅꯤ ꯂꯩꯈꯤꯗ꯭ꯔꯦ, ꯂꯣꯏꯅꯅ IRB personal ꯃꯉꯥ ꯁꯣꯛꯂꯦ ꯍꯥꯏꯅ ꯄꯨꯂꯤꯁꯇꯒꯤ ꯊꯥꯗꯣꯔꯛꯄ ꯆꯦꯔꯣꯜ ꯑꯃꯅ ꯄꯜꯂꯤ꯫ ꯂꯣꯏꯅꯅ ꯉꯔꯥꯡ ꯊꯧꯕꯥꯜ ꯗꯤꯁꯇ꯭ꯔꯤꯛꯀꯤ ꯈꯥꯉꯕꯣꯛꯇ ꯈꯣꯏꯁꯥꯎꯅꯔꯕ ꯃꯤꯌꯥꯝ ꯁꯦꯀ꯭ꯌꯨꯔꯤꯇꯤ ꯐꯣꯔꯁꯁꯤꯡ ꯃꯊꯧ ꯄꯥꯡꯊꯣꯛꯎ ꯍꯥꯏꯗꯨꯅ ꯑꯍꯨꯝꯁꯨꯕ IRBꯒꯤ ꯕꯇꯥꯂꯤꯌꯟꯗ ꯂꯥꯟꯗꯥꯔꯛꯈ꯭ꯔꯦ ꯑꯃꯗꯤ ꯃꯤꯌꯥꯝ ꯑꯗꯨꯕꯨ ꯂꯥꯛꯁꯤꯟꯅꯕ ꯍꯣꯠꯅꯕꯗ ꯁꯦꯀ꯭ꯌꯨꯔꯤꯇꯤ ꯐꯣꯔꯁ ꯃꯤꯅꯤꯃꯝ ꯐꯣꯔꯁ ꯁꯤꯖꯤꯟꯅꯈꯤ ꯍꯥꯏꯔꯤ꯫ ꯑꯗꯨꯝ ꯑꯣꯏꯅꯃꯛ, ꯃꯤꯌꯥꯝ ꯃꯔꯛꯇꯒꯤ ꯈꯨꯠꯂꯥꯏ ꯄꯥꯏꯕ ꯈꯔꯅ ꯅꯣꯡꯃꯩ ꯔꯥꯎꯟ ꯑꯍꯨꯝꯂꯣꯝ ꯀꯥꯞꯄꯛꯄꯗ BSFꯀꯤ ꯖꯋꯥꯟ ꯑꯍꯨꯝ ꯁꯣꯛꯈꯤ ꯍꯥꯏꯔꯤ꯫ ꯁꯣꯛꯂꯕ ꯃꯤꯑꯣꯏꯁꯤꯡ ꯑꯗꯨꯗꯤ ꯀꯣꯟꯁꯇꯦꯕꯜ ꯒꯧꯔꯕ ꯀꯨꯃꯥꯔ, ASI Sobram ꯁꯤꯡ ꯑꯃꯗꯤ ASI ꯔꯥꯝꯖꯤꯅꯤ ꯍꯥꯏꯔꯤ꯫ ꯃꯈꯣꯏ ꯑꯁꯤ ꯍꯧꯖꯤꯛ ꯍꯧꯖꯤꯛ ꯔꯥꯖ ꯃꯦꯗꯤꯁꯤꯇꯤꯗ ꯂꯥꯏꯀꯠꯅꯔꯤ ꯍꯥꯏꯅ ꯆꯦꯔꯣꯜ ꯑꯁꯤꯅ ꯄꯜꯂꯤ꯫ ꯑꯃꯔꯣꯝꯗ, ꯅꯦꯁꯅꯦꯜ ꯍꯥꯏꯋꯦ 2ꯗ ꯅꯣꯡꯃꯗ ꯆꯪꯗ꯭ꯔꯕ ꯌꯥꯗ꯭ꯔꯕ ꯄꯣꯠꯂꯝ ꯄꯨꯕ ꯒꯥꯔꯤ 174 ꯑꯀꯟꯕ ꯁꯦꯀ꯭ꯌꯨꯔꯤꯇꯤ ꯐꯣꯔꯁꯅ ꯉꯥꯛ ꯁꯦꯟꯗꯨꯅ ꯄꯨꯁꯤꯜꯂꯛꯈ꯭ꯔꯦ ꯍꯥꯏꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯗꯥꯏꯕꯦꯇꯤꯁꯀ ꯂꯣꯏꯅꯅ ꯍꯤꯡꯂꯤꯕꯁꯤꯡ ꯊꯥ 1ꯒꯤ ꯃꯅꯨꯡꯗ ꯀꯟꯇ꯭ꯔꯣꯜ ꯇꯧꯕ ꯉꯝꯂꯦ꯫ ꯌꯨꯔꯤꯌꯥ ꯀ꯭ꯔꯦꯇꯤꯅꯥꯏꯟ ꯋꯥꯡꯕꯁꯨ ꯊꯥ 1ꯒꯤ ꯃꯅꯨꯡꯗ ꯍꯟꯊꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇꯦꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯕ ꯉꯝꯂꯦ꯫ BP ꯋꯥꯡꯕꯁꯨ ꯊꯥ 1ꯒꯤ ꯃꯅꯨꯡꯗ ꯅꯣꯔꯃꯦꯜ ꯑꯣꯏꯕ ꯉꯝꯂꯦ꯫ ꯐꯦꯇꯤ ꯂꯤꯚꯔ ꯑꯣꯏꯕꯁꯨ ꯊꯥ 1ꯒꯤ ꯃꯅꯨꯡꯗ ꯐꯒꯠꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯍꯤꯗꯥꯛ ꯃꯈꯜꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯍꯦꯟꯅ ꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ꯫ ꯗꯥꯏꯕꯦꯇꯤꯁ ꯍꯣꯁꯄꯤꯇꯥꯜ, ꯁꯣꯏꯕꯝ ꯂꯩꯀꯥꯏ, ꯑꯌꯥꯡꯄꯜꯂꯤ ꯔꯣꯗ, ꯑꯣꯄꯣꯖꯤꯠ ꯀꯥꯔꯀꯤꯅꯣꯁ ꯖꯦꯅꯤꯝꯁ ꯍꯣꯁꯄꯤꯇꯥꯜ, ꯄꯣꯔꯣꯝꯄꯥꯠ, ꯏꯝꯐꯥꯜ ꯏꯁ, near Punjab National Bank. Welcome you all to UNACO School, Chanung, Imphal East, a fully residential school ranked Manipur number 1 in All India School Ranking Awards 2023-24 by Education World in co-education boarding school category. Academic session for 2024-25 will begin on 1st April 2024. Registrations are open for classes 4 to 9. Hurry up for registration. Introducing a new challenge at SS Career Solution. Admission open for Sunday and daily classes. In this program, you will be able to be a powerful communicator, speak with tonality, get the pleasing personality, enhance your beauty and lifestyle. sense of honest and helping behaviors, table etiquettes, learn cleanliness and hygiene culture, art and craft as hobby, and culinary skills. Limited seats, so grab the opportunity. We also provide specialized classes on main topics like vocabularies, voice and accent, intonation, and grammar. For more details, contact SS Career Solution, second floor, Gypsy Building, Moreh Market, Paona Bazar, Imphal. For more information, kindly do call us at 7628960947. ꯕ꯭ꯔꯦꯛꯀꯤ ꯃꯇꯨꯡꯗ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯁꯤꯡ ꯄꯤꯖꯔꯤ꯫ Private Schools Development Council, PSDC, ꯊꯧꯕꯥꯜꯒꯤ ꯑꯦꯛꯖꯤꯀ꯭ꯌꯨꯇꯤꯚ ꯃꯦꯝꯕꯔꯁꯤꯡꯅ ꯃꯤꯐꯝ ꯑꯃ ꯉꯔꯥꯡ ꯄꯥꯡꯊꯣꯛꯇꯨꯅ ꯇꯣꯉꯥꯟ ꯇꯣꯉꯥꯟꯕ ꯋꯥꯔꯦꯞ ꯀꯌꯥ ꯂꯧꯈ꯭ꯔꯦ꯫ ꯈꯥꯉꯕꯣꯛꯇ ꯂꯩꯕ MMRC and unity ꯄꯥꯔꯛꯇ ꯄꯥꯡꯊꯣꯛꯈꯤꯕ ꯄꯥꯎꯒꯤ ꯃꯤꯐꯝ ꯑꯃꯗ PSDCꯒꯤ ꯁꯦꯀ꯭ꯔꯦꯇꯔꯤ ꯖꯦꯅꯔꯦꯜ ꯖꯣꯇꯤꯟ ꯁꯂꯥꯝꯅ ꯍꯥꯏ, ꯉꯔꯥꯡ ꯃꯤꯌꯥꯝꯅ ꯂꯧꯈꯤꯕ ꯋꯥꯔꯦꯞꯁꯤꯡ ꯑꯗꯨꯗꯤ ꯊꯧꯕꯥꯜ ꯗꯤꯁꯇ꯭ꯔꯤꯛꯇ unrecognized school and kids care school ꯀꯌꯥꯅ ꯁ꯭ꯀꯨꯜ ꯑꯦꯗꯃꯤꯁꯟ ꯅꯣꯇꯤꯐꯤꯀꯦꯁꯟ ꯊꯣꯛꯄ, ꯐ꯭ꯔꯤ ꯑꯦꯗꯃꯤꯁꯟ ꯀꯦꯟꯚꯥꯁ ꯇꯧꯕ ꯈꯨꯗꯛꯇ ꯂꯦꯞꯍꯟꯅꯕ ꯃꯔꯤ ꯂꯩꯅꯕ ZEO controlling ꯗꯤꯄꯥꯔꯠꯃꯦꯟꯠꯁꯤꯡꯅ ꯃꯊꯧ ꯄꯥꯡꯊꯣꯛꯄꯤꯌꯨ꯫ ꯄꯥꯡꯊꯣꯛꯇꯕ ꯊꯣꯛꯂꯕꯗꯤ ꯂꯝꯗꯝ ꯑꯗꯣꯝꯒꯤ ꯄꯦꯔꯦꯟꯠꯁ ꯑꯃꯗꯤ ꯃꯍꯩꯔꯣꯏꯁꯤꯡ ꯃꯥꯡꯕ ꯌꯥꯕꯒꯤ ꯐꯤꯕꯝꯗ ꯂꯩꯔꯦ꯫ UDISE ꯐꯪꯗ꯭ꯔꯤꯕ school students unique ID number all ꯏꯟꯗꯤꯌꯥꯒꯤ ꯑꯣꯏꯅ ꯆꯠꯅꯕ ꯍꯧꯔꯕꯅ ꯇ꯭ꯔꯥꯟꯁꯐꯔ ꯁꯔꯇꯤꯐꯤꯀꯦꯠ ꯌꯥꯎꯗꯕ ꯃꯍꯩꯔꯣꯏꯁꯤꯡ ꯑꯦꯗꯃꯤꯁꯟ ꯃꯅꯤꯡ ꯇꯧꯅ ꯆꯠꯂꯒꯗꯤ ꯃꯃꯥ ꯃꯄꯥ ꯃꯍꯩꯔꯣꯏꯁꯤꯡꯗ ꯑꯆꯧꯕ ꯑꯋꯥꯕ ꯊꯦꯡꯅꯔꯒꯅꯤ꯫ ꯃꯔꯝ ꯑꯗꯨꯅ ꯑꯦꯗꯃꯤꯁꯟ ꯇꯧꯗ꯭ꯔꯤꯉꯩꯗ recognized certificate, government NOC check ꯇꯧꯕꯤꯔꯒ ꯃꯤꯡ ꯆꯟꯕꯤꯌꯨ, ꯁ꯭ꯀꯨꯜꯁꯤꯡꯗꯁꯨ ꯃꯃꯥꯡꯗ ꯊꯦꯗꯣꯛꯄꯤꯌꯨ ꯍꯥꯏꯅ ꯐꯣꯡꯗꯣꯛꯈꯤ꯫ ꯂꯩꯉꯥꯛꯀꯤ ꯃꯥꯏꯀꯩꯗꯒꯤꯁꯨ civil organisation, students body, PSDC ꯑꯄꯨꯟꯕ ꯁꯔꯄ꯭ꯔꯥꯏꯖ ꯚꯤꯖꯤꯠ ꯆꯠꯄ ꯍꯧꯔꯒꯅꯤ꯫ ꯂꯩꯀꯥꯏ ꯂꯩꯀꯥꯏꯗ ꯀꯣꯆꯤꯡ ꯔꯦꯁꯤꯗꯦꯟꯁ ꯁꯦꯟꯇꯔ ꯂꯤꯡꯕꯁꯨ ꯑꯊꯤꯡꯕ ꯊꯝꯕ ꯅꯠꯇ꯭ꯔꯒ ꯄ꯭ꯔꯥꯏꯌꯔ ꯏꯟꯐꯣꯔꯃꯦꯁꯟ ꯇꯨ PSDCꯗꯒꯤ ꯑꯌꯥꯕ ꯂꯧꯕ, ꯁ꯭ꯀꯨꯜ ꯄꯨꯔꯤꯕ ꯑꯣꯖꯥꯁꯤꯡ ꯁꯦꯟꯗꯥꯟ ꯂꯝꯕꯤꯗ ꯆꯪꯂꯛꯄꯅ ꯁ꯭ꯀꯨꯜꯒꯤ ꯀ꯭ꯂꯥꯁ ꯂꯧꯕ ꯃꯇꯝꯗ ꯃꯍꯩꯔꯣꯏꯁꯤꯡ ꯅꯤꯡꯊꯤꯅ ꯂꯥꯏꯔꯤꯛ ꯇꯥꯛꯄꯤ ꯇꯝꯕꯤꯗ꯭ꯔꯦ꯫ ꯑꯗꯨꯕꯨ ꯔꯤꯀꯣꯛꯅꯥꯏꯖ ꯇꯧꯔꯕ ꯁ꯭ꯀꯨꯜꯁꯤꯡꯗ ꯄ꯭ꯔꯤ ꯁ꯭ꯀꯨꯜꯗꯒꯤ ꯀ꯭ꯂꯥꯁ 10 ꯐꯥꯎꯕ ꯄꯩꯁꯥ ꯌꯥꯝꯅ ꯊꯥꯗꯩ ꯍꯥꯏꯔꯤ꯫ ꯋꯥꯐꯝꯁꯤꯡ ꯑꯁꯤ ꯗꯤꯁꯇ꯭ꯔꯤꯛꯁꯤꯡꯒꯤ ZEOꯅ ꯖꯅꯨꯋꯥꯔꯤ ꯐꯥꯎꯕꯒꯤ ꯃꯅꯨꯡꯗ ꯊꯕꯛ ꯑꯣꯏꯅ ꯄꯥꯏꯈꯠꯄꯤꯅꯕ ꯑꯄꯤꯜ ꯇꯧꯔꯛꯂꯤ꯫ ꯄꯥꯛꯇꯛꯅꯅ ꯑꯩꯈꯣꯏ ꯃꯐꯝ ꯈꯨꯗꯤꯡꯃꯛꯇ ꯆꯪꯁꯤꯜꯂꯛꯂꯤꯕ ꯍꯤꯔꯝꯁꯤꯡ ꯑꯁꯤ, ꯃꯁꯤ ꯃꯥꯒꯤ ꯀꯟꯇ꯭ꯔꯣꯂꯤꯡ ꯑꯩꯈꯣꯏꯒꯤ ꯗꯥꯏꯔꯦꯛꯇꯔ ꯑꯣꯐ ꯑꯦꯖꯨꯀꯦꯁꯟ ꯏꯁ ꯑꯃꯗꯤ ꯗꯤꯁꯇ꯭ꯔꯤꯛ ꯗꯤꯁꯇ꯭ꯔꯤꯛꯇ ꯂꯩꯔꯤꯕ ꯖꯣꯅꯦꯜ ꯑꯦꯖꯨꯀꯦꯁꯟ ꯑꯣꯐꯤꯁꯔꯁꯤꯡꯅ ꯃꯈꯣꯏꯒꯤ ꯀꯟꯇ꯭ꯔꯣꯂꯤꯡ ꯀꯩꯅꯣ ꯑꯃ ꯑꯣꯏꯅ, ꯃꯁꯤ ꯏꯅꯤꯁꯤꯌꯦꯇꯤꯚ ꯑꯃ ꯑꯣꯏꯅ ꯖꯅꯨꯋꯥꯔꯤ ꯊꯥ ꯑꯁꯤꯗ ꯃꯁꯤ ꯑꯩꯈꯣꯏ ꯇꯣꯉꯥꯟ ꯇꯣꯉꯥꯟꯕ ꯄ꯭ꯔꯥꯏꯚꯦꯠ ꯁ꯭ꯀꯨꯜ ꯗꯤꯕꯂꯞꯃꯦꯟ ꯀꯥꯎꯟꯁꯤꯜ ꯒ꯭ꯔꯨꯞꯁꯤꯡ, ꯑꯗꯨꯒ ꯁꯤꯚꯤꯜ ꯑꯣꯔꯒꯅꯥꯏꯖꯦꯁꯟꯁꯤꯡꯅ ꯃꯁꯤ ꯑꯩꯈꯣꯏ ꯐꯤꯜꯇꯔ ꯇꯧꯍꯧꯗꯕ, ꯃꯁꯤ ꯀꯟꯇ꯭ꯔꯣꯜ ꯇꯧꯍꯧꯗꯕ, ꯂꯦꯒꯦꯂꯥꯏꯖ, ꯑꯟꯑꯣꯊꯣꯔꯥꯏꯖ ꯑꯣꯏꯅ ꯂꯤꯡꯈꯠꯂꯛꯂꯤꯕ ꯁ꯭ꯀꯨꯜꯁ ꯃꯌꯥꯝꯁꯦ, ꯃꯁꯤ ꯐꯤꯜꯇꯔ ꯇꯧꯍꯧꯗꯕ ꯇꯥꯔꯗꯤ ꯃꯅꯤꯄꯨꯔ ꯄ꯭ꯔꯖꯥ ꯃꯌꯥꯝ ꯑꯃꯗꯤ ꯃꯅꯤꯄꯨꯔꯒꯤ ꯑꯩꯈꯣꯏꯒꯤ ꯃꯁꯤ ꯀꯗꯥꯏꯗꯅꯣ ꯈꯪꯗꯕ ꯄꯦꯔꯦꯟꯁ ꯃꯌꯥꯝꯁꯦ, ꯃꯥꯒꯤ ꯑꯉꯥꯡꯁꯤꯡ ꯑꯁꯤ ꯇꯨꯡꯒꯤ ꯄꯨꯟꯁꯤ ꯃꯥꯡꯕ ꯌꯥꯕꯒꯤ ꯑꯆꯧꯕ ꯁꯃꯁ꯭ꯌꯥ ꯃꯌꯥꯝ ꯑꯃ ꯂꯩꯕꯁꯦ, ꯃꯁꯤ ꯃꯔꯝ ꯑꯁꯤꯅ ꯍꯥꯏꯔꯤꯕꯁꯤꯡꯁꯤ ꯑꯊꯨꯕ ꯃꯇꯝꯗ ꯊꯤꯡꯖꯤꯟꯕꯒꯤ ꯑꯩꯈꯣꯏꯒꯤ ꯁꯔꯀꯥꯔꯒꯤ ꯏꯅꯤꯁꯤꯌꯦꯇꯤꯚ ꯂꯧꯕꯤꯌꯨ ꯍꯥꯏꯕꯁꯤꯃ ꯑꯄꯤꯜ ꯇꯧꯖꯒꯦ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎꯁꯤꯡ ꯑꯃꯨꯛ ꯍꯟꯅ ꯄꯤꯖꯔꯤ꯫ ꯉꯔꯥꯡ ꯅꯨꯃꯤꯗꯥꯡ ꯀꯥꯡꯆꯨꯞ ꯈꯔꯪ ꯄꯣꯔꯣꯝ ꯆꯤꯡꯗ ꯀꯨꯀꯤ ꯃꯤꯂꯤꯇꯦꯟꯠꯁꯤꯡꯅ ꯕꯣꯝ ꯑꯃꯗꯤ ꯅꯣꯡꯃꯩ ꯀꯥꯞꯁꯤꯟꯗꯨꯅ ꯂꯥꯟꯗꯥꯔꯛꯄꯗ ꯈꯨꯟ ꯉꯥꯛꯄ ꯅꯍꯥ ꯑꯃ ꯁꯤꯔꯦ, ꯑꯃ ꯁꯣꯛꯂꯦ꯫ ꯑꯃꯗꯤ ꯈ꯭ꯋꯥꯏꯔꯝꯕꯟ ꯏꯃꯥ ꯀꯩꯊꯦꯜꯒꯤ ꯏꯃꯥꯁꯤꯡꯅ ꯄꯣꯠꯐꯝ ꯊꯥꯗꯣꯛꯇꯨꯅ ꯔꯥꯖ ꯚꯕꯟ ꯇꯝꯅ ꯆꯠꯇꯨꯅ ꯈꯣꯡꯖꯪ ꯆꯪꯁꯤꯟꯈ꯭ꯔꯦ꯫ ꯍꯧꯖꯤꯛꯀꯤ ꯑꯣꯏꯅꯗꯤ ꯅꯣꯔꯠ ꯏꯁ ꯋꯤꯟꯗꯣꯅ ꯁꯟꯗꯣꯛꯆꯔꯤꯕ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯑꯃꯨꯛ ꯍꯟꯅ ꯈꯨꯔꯨꯝꯖꯔꯤ꯫